ꯑꯍꯥꯟꯕꯃꯛꯇꯗ ꯐꯨꯡꯒꯥ ꯋꯥꯔꯤꯕꯨ ꯌꯥꯝꯅ ꯄꯥꯝꯅ ꯇꯥꯕꯤꯔꯤꯕ ꯏꯆꯤꯜ ꯏꯅꯥꯎꯁꯤꯡꯒꯤ ꯃꯐꯝꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅꯁꯨ ꯏꯀꯣꯛ ꯅꯣꯟꯅ ꯈꯨꯔꯨꯝꯖꯔꯤ꯫ ꯉꯁꯤ ꯄꯨꯗꯨꯅ ꯂꯥꯛꯆꯔꯤꯕ ꯋꯥꯔꯤ ꯑꯁꯤꯒꯤ ꯃꯃꯤꯡꯗꯤ ꯃꯪꯒꯤ ꯋꯥꯍꯟꯊꯣꯛ ꯈꯪꯕ ꯃꯤ꯫ ꯋꯥꯔꯤ ꯑꯁꯤꯕꯨ ꯏꯕꯤꯔꯛꯄꯅ ꯊꯣꯏꯕꯤ ꯅꯥꯃꯩꯔꯥꯛꯄꯝ꯫ ꯊꯥꯏꯅ ꯃꯃꯥꯡꯉꯩ ꯅꯤꯡꯊꯧ ꯄꯥꯜꯂꯤꯉꯩꯒꯤ ꯃꯇꯝ ꯑꯃꯗ ꯃꯆꯤꯟ ꯃꯅꯥꯎ ꯃꯔꯤ ꯂꯩꯔꯝꯃꯤ꯫ ꯃꯈꯣꯏꯒꯤꯅꯤ ꯍꯥꯏꯕꯗ ꯃꯈꯣꯏꯕꯨ ꯄꯣꯛꯄꯤꯕ ꯃꯄꯥꯕꯨꯡ ꯅꯠꯇꯅ ꯀꯅꯥꯁꯨ ꯂꯩꯔꯝꯗꯦ꯫ ꯑꯗꯨꯒ ꯃꯆꯤꯟ ꯃꯅꯥꯎ ꯃꯔꯤ ꯑꯁꯤ ꯅꯨꯄꯥ ꯉꯥꯛꯇ ꯑꯣꯏꯔꯝꯃꯤ꯫ ꯃꯈꯣꯏ ꯃꯔꯤ ꯑꯁꯤꯒꯤ ꯃꯅꯨꯡꯗ ꯈ꯭ꯋꯥꯏꯗꯒꯤ ꯏꯇꯣꯟ ꯇꯣꯟꯕ ꯅꯨꯄꯥ ꯑꯁꯤꯗꯤ ꯃꯪꯒꯤ ꯋꯥꯍꯟꯊꯣꯛ ꯈꯪꯕ ꯉꯝꯕ ꯃꯇꯤꯛ ꯃꯌꯥꯏ ꯂꯩꯕ ꯃꯤ ꯑꯃ ꯑꯣꯏꯔꯝꯃꯤ꯫ ꯃꯈꯣꯏꯒꯤ ꯃꯄꯥꯅ ꯃꯇꯝ ꯄꯨꯝꯅꯃꯛꯇ ꯃꯆꯥꯅꯨꯄꯥ ꯑꯇꯣꯝꯕꯕꯨ ꯃꯌꯥꯝꯒꯤ ꯃꯔꯛꯇꯒꯤ ꯊꯣꯏꯗꯣꯛ ꯍꯦꯟꯗꯣꯛꯅ ꯂꯨꯅ ꯆꯥꯟꯅꯁꯨ ꯇꯧꯕꯤꯔꯝꯃꯤ꯫ ꯅꯣꯡꯃꯗꯤ ꯃꯍꯥꯛꯀꯤ ꯃꯌꯥꯝꯕ ꯑꯍꯨꯝꯒꯤ ꯃꯐꯝꯗ ꯑꯉꯛꯄ ꯊꯧꯗꯣꯛ ꯑꯃ ꯊꯣꯛꯂꯝꯃꯤ꯫ ꯃꯗꯨꯗꯤ ꯃꯈꯣꯏ ꯑꯍꯨꯝꯃꯛ ꯑꯍꯤꯡ ꯑꯃꯠꯇꯗ ꯆꯞ ꯃꯥꯟꯅꯕ ꯃꯪ ꯑꯃ ꯃꯪꯂꯝꯃꯤ꯫ ꯃꯈꯣꯏꯅ ꯃꯪ ꯑꯁꯤꯒꯤ ꯃꯔꯝꯗ ꯃꯈꯣꯏꯒꯤ ꯃꯄꯥꯗ ꯍꯥꯏꯔꯝꯃꯤ꯫ ꯑꯗꯨꯕꯨ ꯃꯈꯣꯏꯒꯤ ꯃꯄꯥꯕꯨꯡꯅ ꯃꯪ ꯑꯁꯤꯒꯤ ꯃꯔꯝꯗ ꯀꯔꯤꯒꯨꯝꯕ ꯋꯥ ꯑꯃꯠꯇ ꯈꯪꯕ ꯉꯝꯈꯤꯔꯝꯗꯦ꯫ ꯃꯃꯩꯊꯪꯗꯗꯤ ꯃꯌꯥꯝꯕ ꯑꯍꯨꯝ ꯑꯗꯨꯅ ꯃꯪ ꯑꯁꯤꯒꯤ ꯃꯔꯝꯗ ꯌꯥꯝꯅ ꯈꯪꯅꯤꯡꯃꯟꯈ꯭ꯔꯗꯨꯅ ꯃꯈꯣꯏꯒꯤ ꯃꯅꯥꯎꯅꯨꯄꯥ ꯑꯇꯣꯝꯕꯗ ꯃꯪ ꯑꯁꯤꯒꯤ ꯋꯥꯍꯟꯊꯣꯛ ꯀꯔꯤ ꯑꯣꯏꯒꯗꯒꯦ ꯍꯥꯏꯅ ꯍꯪꯕ ꯂꯥꯛꯂꯝꯃꯤ꯫ ꯃꯌꯥꯝꯕ ꯑꯍꯟꯅ ꯃꯅꯥꯎ ꯑꯇꯣꯝꯕꯗ ꯑꯁꯨꯝꯅ ꯍꯥꯏꯔꯛꯂꯝꯃꯤ, "ꯏꯌꯥꯝꯕꯒꯤ ꯏꯅꯥꯎ ꯏꯕꯨꯡꯉꯣ, ꯉꯁꯤꯗꯤ ꯅꯌꯥꯝꯕ ꯋꯥꯐꯝ ꯑꯃꯠꯇ ꯍꯪꯒꯦ꯫ ꯅꯪ ꯁꯦꯡꯅ ꯈꯨꯝꯃꯨ꯫" "ꯀꯔꯤ ꯋꯥꯐꯝ ꯑꯣꯏꯔꯕꯅꯣ? ꯍꯦꯛꯇ ꯇꯥꯛꯄꯤꯌꯨ, ꯏꯌꯥꯝꯕ꯫" "ꯏꯅꯥꯎ, ꯉꯔꯥꯡ ꯑꯍꯤꯡ ꯑꯁꯤꯗ ꯅꯌꯥꯝꯕ ꯑꯩꯈꯣꯏ ꯑꯍꯨꯝ ꯑꯁꯤꯒꯤ ꯃꯐꯝꯗ ꯆꯞ ꯃꯥꯟꯅꯕ ꯑꯉꯛꯄ ꯃꯪ ꯑꯃ ꯃꯪꯂꯝꯃꯤ꯫ ꯃꯪ ꯑꯁꯤꯒꯤ ꯃꯔꯝꯗ ꯑꯩꯈꯣꯏꯅ ꯆꯃꯝꯅꯕꯗꯒꯤ ꯏꯅꯥꯎꯗ ꯍꯪꯒꯦ ꯍꯥꯏꯗꯨꯅ ꯑꯩꯈꯣꯏꯅ ꯂꯥꯛꯂꯤꯕꯁꯤꯅꯤ꯫" "ꯃꯪ ꯑꯗꯣ ꯀꯔꯤꯅꯣ ꯍꯥꯏꯕꯗꯣ ꯅꯅꯥꯎꯗ ꯇꯥꯛꯄꯤꯌꯨꯗꯣ, ꯏꯌꯥꯝꯕ꯫" "ꯁꯨꯝꯗꯧꯕꯅꯤ꯫ ꯂꯧꯕꯨꯛ ꯑꯃꯗ ꯑꯩꯈꯣꯏ ꯏꯆꯤꯜ ꯏꯅꯥꯎ ꯃꯔꯤꯅ ꯁꯥꯕ ꯆꯔꯨ ꯃꯄꯨꯟ ꯃꯔꯤ ꯄꯔꯦꯡ ꯑꯣꯏꯅ ꯂꯩꯔꯝꯃꯤ꯫ ꯑꯗꯨꯒ ꯏꯈꯪ ꯈꯪꯍꯧꯗꯅ ꯆꯔꯨ ꯃꯄꯨꯟ ꯃꯔꯤ ꯑꯗꯨꯗꯒꯤ ꯆꯔꯨ ꯃꯄꯨꯟ ꯑꯍꯨꯝ ꯑꯃꯅ ꯂꯦꯝꯍꯧꯔꯤꯕ ꯆꯔꯨ ꯃꯄꯨꯟ ꯑꯗꯨꯗ ꯏꯀꯣꯏ ꯀꯣꯏꯁꯤꯜꯂꯝꯃꯤ꯫ ꯑꯗꯨꯒ ꯃꯈꯣꯏ ꯑꯍꯨꯝ ꯑꯗꯨꯅ ꯆꯔꯨ ꯃꯄꯨꯟ ꯑꯃ ꯑꯗꯨꯒꯤ ꯃꯈꯣꯡꯗ ꯇꯨꯊꯈꯤꯔꯝꯃꯤ꯫ ꯃꯁꯤꯕꯨ ꯀꯔꯤ ꯑꯣꯏꯒꯗꯕꯅꯣ? ꯅꯌꯥꯝꯕꯗ ꯇꯥꯛꯄꯤꯌꯨ꯫" "ꯏꯌꯥꯝꯕ, ꯃꯪ ꯑꯁꯤꯒꯤ ꯋꯥꯍꯟꯊꯣꯛꯇꯤ ꯑꯁꯤꯅꯤ꯫ ꯆꯔꯨ ꯃꯄꯨꯟ ꯃꯔꯤ ꯑꯗꯣ ꯑꯩꯈꯣꯏ ꯏꯆꯤꯟ ꯏꯅꯥꯎ ꯃꯔꯤꯅꯤ꯫ ꯑꯗꯨꯒ ꯆꯔꯨ ꯃꯄꯨꯟ ꯑꯃꯗ ꯀꯣꯏꯁꯤꯜꯂꯤꯕ ꯆꯔꯨ ꯃꯄꯨꯟ ꯑꯍꯨꯝ ꯑꯗꯨꯗꯤ ꯏꯌꯥꯝꯕ ꯅꯈꯣꯏ ꯑꯍꯨꯝꯅꯤ꯫ ꯑꯗꯨꯒ ꯆꯔꯨ ꯃꯄꯨꯟ ꯑꯃ ꯑꯗꯨꯅ ꯑꯩꯅꯤ꯫ ꯃꯪ ꯑꯁꯤꯅ ꯇꯥꯛꯄꯗꯤ ꯃꯇꯝ ꯑꯃꯗ ꯏꯌꯥꯝꯕ ꯅꯈꯣꯏ ꯑꯍꯨꯝꯃꯛꯅ ꯅꯅꯥꯎ ꯑꯩꯉꯣꯟꯗ ꯅꯣꯟꯖꯔꯛꯀꯗꯕ ꯃꯇꯝ ꯑꯃ ꯂꯥꯛꯀꯅꯤ ꯍꯥꯏꯕꯅꯤ꯫" ꯋꯥꯐꯝ ꯑꯁꯤ ꯇꯥꯕꯗ ꯃꯌꯥꯝꯕ ꯑꯍꯨꯝ ꯑꯗꯨ ꯃꯩ ꯍꯧꯅ ꯁꯥꯎꯅꯤꯡꯂꯝꯃꯤ꯫ ꯃꯔꯝꯗꯤ ꯃꯈꯣꯏ ꯃꯌꯥꯝꯕ ꯑꯍꯨꯝꯅ ꯃꯔꯦꯝꯈꯥꯛꯀꯤ ꯃꯅꯥꯎꯅꯨꯄꯥ ꯑꯇꯣꯝꯕ ꯑꯁꯤꯒꯤ ꯃꯈꯥꯗ ꯂꯩꯔꯛꯀꯅꯤ ꯍꯥꯏꯅ ꯍꯥꯏꯔꯛꯄ ꯑꯁꯤꯗ ꯃꯈꯣꯏꯅ ꯃꯅꯥꯎꯅꯨꯄꯥ ꯑꯇꯣꯝꯕꯒꯤ ꯃꯊꯛꯇ ꯌꯥꯝꯅ ꯁꯥꯎꯅꯤꯡꯂꯝꯃꯤ ꯑꯃꯁꯨꯡ ꯂꯃꯟ ꯈꯨꯝꯅꯤꯡꯕꯒꯤ ꯋꯥꯈꯜꯁꯨ ꯐꯥꯎꯔꯛꯂꯝꯃꯤ꯫ ꯅꯣꯡꯃꯗꯤ ꯃꯌꯥꯝꯕ ꯑꯍꯨꯝ ꯑꯗꯨꯗ ꯃꯄꯥꯕꯨꯡꯅ ꯃꯈꯣꯏꯒꯤ ꯑꯔꯥꯞꯄꯗ ꯂꯩꯕ ꯏꯪꯈꯣꯜ ꯑꯃꯗ ꯊꯕꯛ ꯁꯨꯅꯅꯕ ꯊꯥꯈꯤꯔꯝꯃꯤ꯫ ꯑꯗꯨꯒ ꯃꯈꯣꯏꯒꯤ ꯃꯅꯥꯎꯗꯤ ꯌꯨꯝꯗ ꯂꯩꯍꯜꯂꯝꯃꯤ꯫ ꯃꯔꯝꯗꯤ ꯃꯍꯥꯛ ꯑꯉꯥꯡ ꯌꯥꯝꯅ ꯑꯣꯏꯕꯅ ꯃꯄꯥꯕꯨꯡꯅ ꯃꯍꯥꯛꯄꯨ ꯌꯨꯝꯗ ꯊꯝꯕꯤꯔꯝꯃꯤ꯫ ꯃꯌꯥꯝꯕꯁꯤꯡꯒꯤꯗꯃꯛꯇ ꯆꯥꯅ ꯊꯛꯅꯅꯕ ꯄꯣꯠ ꯆꯩ ꯊꯤꯟꯅꯅꯕ ꯃꯄꯥꯅ ꯃꯆꯥ ꯑꯇꯣꯝꯕꯕꯨ ꯃꯌꯥꯝꯕꯁꯤꯡꯒꯤ ꯃꯅꯥꯛꯇ ꯊꯥꯕꯤꯔꯝꯃꯤ꯫ ꯑꯁꯣꯝꯗꯅ ꯃꯌꯥꯝꯕꯁꯤꯡ ꯑꯗꯨ ꯊꯕꯛ ꯁꯨꯕ ꯂꯣꯏꯅꯔꯕ ꯃꯇꯨꯡꯗ ꯉꯥꯏꯍꯥꯛ ꯄꯣꯊꯥꯅꯔꯝꯃꯤ꯫ ꯑꯗꯨꯒ ꯃꯈꯣꯏꯅ ꯄꯣꯊꯥꯅꯔꯤꯉꯩꯒꯤ ꯃꯇꯝ ꯑꯁꯤꯗ ꯑꯔꯥꯞꯄꯗ ꯃꯈꯣꯏꯒꯤ ꯃꯅꯥꯎ ꯑꯇꯣꯝꯕ ꯂꯥꯛꯄ ꯑꯗꯨ ꯃꯈꯣꯏꯅ ꯎꯔꯝꯃꯤ꯫ ꯃꯇꯝ ꯑꯁꯤꯗ ꯃꯈꯣꯏ ꯃꯌꯥꯝꯕ ꯑꯍꯨꯝꯅ ꯃꯇꯝ ꯑꯃꯗ ꯃꯈꯣꯏꯒꯤ ꯃꯅꯥꯎꯅꯨꯄꯥꯅ ꯃꯈꯣꯏꯗ ꯍꯥꯏꯈꯤꯕ ꯋꯥ ꯑꯗꯨ ꯅꯤꯡꯁꯤꯡꯂꯛꯂꯝꯃꯤ꯫ ꯃꯗꯨꯗ ꯃꯅꯥꯎ ꯌꯥꯏꯃꯅ ꯃꯌꯥꯝꯕꯁꯤꯡꯗ ꯑꯁꯨꯝꯅ ꯍꯥꯏꯔꯛꯂꯝꯃꯤ, "ꯏꯌꯥꯝꯕ, ꯏꯌꯥꯝꯕꯁꯤꯡ, ꯅꯅꯥꯎ ꯋꯥꯐꯝ ꯑꯃꯗ ꯍꯥꯏꯖꯒꯦ꯫" ꯃꯌꯥꯝꯕ ꯑꯍꯟꯅ, "ꯍꯥꯏꯌꯨꯅꯦ ꯏꯅꯥꯎ, ꯀꯔꯤ ꯋꯥꯐꯝꯅꯣ? ꯆꯤꯡꯅꯕ ꯂꯩꯇꯅ ꯅꯌꯥꯝꯕ ꯑꯩꯈꯣꯏꯗ ꯍꯦꯛꯇ ꯍꯥꯏꯌꯨ꯫" ꯃꯅꯥꯎ ꯌꯥꯏꯃꯅ ꯃꯌꯥꯝꯕ ꯑꯃꯗꯤ ꯃꯅꯥꯎꯅꯨꯄꯥꯗ ꯑꯁꯨꯝꯅ ꯍꯥꯏꯔꯛꯂꯝꯃꯤ, "ꯏꯌꯥꯝꯕ, ꯏꯅꯥꯎ, ꯋꯥꯐꯝ ꯑꯃꯇ ꯍꯥꯏꯖꯒꯦ꯫" ꯃꯌꯥꯝꯕ ꯑꯍꯟꯅ, "ꯍꯥꯏꯌꯨꯅꯦ ꯏꯅꯥꯎ, ꯀꯔꯤ ꯋꯥꯐꯝꯅꯣ? ꯆꯤꯡꯅꯕ ꯂꯩꯇꯅ ꯅꯌꯥꯝꯕ ꯑꯩꯈꯣꯏꯗ ꯍꯦꯛꯇ ꯍꯥꯏꯌꯨ꯫" ꯃꯅꯥꯎ ꯌꯥꯏꯃ ꯃꯌꯥꯝꯕꯗ ꯑꯁꯨꯝꯅ ꯍꯥꯏꯔꯛꯂꯝꯃꯤ, "ꯑꯩꯈꯣꯏꯅ ꯃꯍꯥꯛꯄꯨ ꯃꯐꯝ ꯑꯁꯤꯗ ꯁꯔꯧ ꯁꯤꯟꯗꯨꯅ ꯍꯥꯠꯇꯣꯛꯂꯁꯤ꯫ ꯑꯗꯨ ꯑꯣꯏꯔꯕꯗꯤ ꯑꯩꯈꯣꯏꯅ ꯃꯍꯥꯛꯀꯤ ꯃꯈꯥꯗ ꯅꯣꯂꯨꯛꯅ ꯂꯩꯕ ꯍꯥꯏꯕꯗꯣ ꯑꯣꯏꯊꯣꯛꯂꯔꯣꯏꯗꯅ꯫" ꯃꯅꯥꯎ ꯌꯥꯏꯃꯅ ꯍꯥꯏꯔꯛꯂꯤꯕ ꯋꯥꯐꯝ ꯑꯁꯤ ꯃꯌꯥꯝꯕ ꯑꯗꯨꯅꯁꯨ ꯌꯥꯅꯤꯡꯂꯝꯃꯤ꯫ ꯑꯗꯨꯒ ꯃꯌꯥꯝꯕ ꯑꯍꯟꯅ ꯃꯅꯥꯎꯁꯤꯡꯗ ꯑꯁꯨꯝꯅ ꯍꯥꯏꯔꯛꯂꯝꯃꯤ, "ꯃꯥꯁꯦ ꯑꯩꯈꯣꯏꯒꯤ ꯏꯔꯦꯝꯈꯛꯀꯤ ꯏꯅꯥꯎꯅꯤ꯫ ꯃꯔꯝ ꯑꯗꯨꯅ ꯃꯍꯥꯛꯄꯨ ꯑꯩꯈꯣꯏꯅ ꯍꯥꯠꯂꯒꯨꯝꯁꯤ꯫" ꯃꯅꯥꯎ ꯑꯇꯩꯗꯨꯅ, "ꯑꯗꯨꯗꯤ ꯑꯩꯈꯣꯏ ꯍꯧꯖꯤꯛ ꯀꯩꯗꯧꯁꯦ ꯍꯥꯏꯕꯅꯣ? ꯑꯩꯈꯣꯏ ꯃꯍꯥꯛꯀꯤ ꯃꯈꯥꯗ ꯑꯗꯨꯃꯛ ꯂꯩꯔꯁꯤ ꯍꯥꯏꯕ꯭ꯔꯥ, ꯇꯥꯆꯧ?" ꯃꯌꯥꯝꯕ ꯑꯍꯟꯅ ꯋꯥꯈꯜ ꯃꯨꯟꯅ ꯈꯜꯂꯕ ꯃꯇꯨꯡꯗ ꯑꯁꯨꯝꯅ ꯍꯥꯏꯔꯛꯂꯝꯃꯤ, "ꯁꯨꯝꯗꯧꯔꯁꯤ꯫ ꯃꯍꯥꯛꯄꯨ ꯑꯩꯈꯣꯏꯅ ꯍꯥꯠꯄꯒꯤ ꯃꯍꯨꯠꯇ ꯑꯩꯈꯣꯏꯅ ꯃꯍꯥꯛꯄꯨ ꯑꯇꯣꯞꯄ ꯂꯩꯕꯥꯛ ꯑꯃꯗ ꯃꯤꯅꯥꯏ ꯑꯣꯏꯅ ꯌꯣꯟꯊꯣꯛꯂꯁꯤ꯫ ꯑꯗꯨ ꯑꯣꯏꯔꯕꯗꯤ ꯑꯩꯈꯣꯏꯅ ꯃꯍꯥꯛꯀꯤ ꯃꯈꯥꯗ ꯅꯣꯂꯨꯛꯅ ꯂꯩꯕ ꯍꯥꯏꯕꯗꯨ ꯑꯣꯏꯊꯣꯛꯂꯔꯣꯏ꯫" ꯑꯁꯨꯝꯅ ꯃꯌꯥꯝꯕ ꯑꯍꯟꯅ ꯍꯥꯏꯔꯛꯂꯤꯕ ꯋꯥꯐꯝ ꯑꯁꯤ ꯃꯈꯣꯏꯁꯨ ꯌꯥꯅꯔꯝꯃꯤ꯫ ꯑꯗꯨꯒ ꯃꯈꯣꯏꯅ ꯃꯐꯝ ꯑꯗꯨꯗ ꯑꯇꯣꯞꯄ ꯂꯩꯕꯥꯛꯇꯒꯤ ꯂꯝ ꯀꯣꯏꯕ ꯂꯥꯛꯄ ꯃꯇꯩ ꯃꯅꯥꯎ ꯑꯃꯗ ꯃꯈꯣꯏꯒꯤ ꯃꯅꯥꯎ ꯑꯇꯣꯝꯕ ꯑꯗꯨꯕꯨ ꯃꯤꯅꯥꯏ ꯑꯣꯏꯅ ꯌꯣꯟꯊꯣꯛꯂꯝꯃꯤ꯫ ꯃꯈꯣꯏꯒꯤ ꯃꯅꯥꯎꯅ ꯃꯌꯥꯝꯕꯁꯤꯡꯒꯤ ꯃꯐꯝꯗ ꯋꯥꯍꯩ ꯑꯃ ꯐꯥꯎꯕ ꯍꯥꯏꯕ ꯉꯝꯖꯔꯝꯗꯦ꯫ ꯑꯗꯨꯕꯨ ꯃꯄꯨꯛꯅꯤꯡꯗ ꯃꯌꯥꯝꯕꯁꯤꯡꯕꯨ ꯌꯥꯝꯅ ꯋꯥꯔꯧꯖꯔꯝꯃꯤ꯫ ꯃꯇꯩ ꯃꯅꯥꯎ ꯑꯅꯤ ꯑꯗꯨꯅ ꯃꯅꯥꯎꯅꯨꯄꯥ ꯑꯗꯨꯒꯤ ꯃꯃꯜ ꯑꯣꯏꯅ ꯁꯦꯜ ꯈꯔ ꯄꯤꯔꯝꯂꯕ ꯃꯇꯨꯡꯗ, ꯃꯈꯣꯏꯅ ꯃꯅꯥꯎꯅꯨꯄꯥꯕꯨ ꯃꯈꯣꯏꯒꯤ ꯃꯅꯥꯛꯇꯒꯤ ꯄꯨꯗꯨꯅ ꯆꯠꯈꯤꯔꯝꯃꯤ꯫ ꯃꯌꯥꯝꯕꯁꯤꯡ ꯑꯗꯨꯁꯨ ꯃꯌꯨꯝꯗ ꯍꯟꯅꯅꯕ ꯁꯦꯝ ꯁꯥꯔꯝꯃꯤ꯫ ꯑꯗꯨꯒ ꯃꯌꯥꯝꯕ ꯑꯍꯟꯅ ꯃꯅꯥꯎꯁꯤꯡꯗ ꯑꯁꯨꯝꯅ ꯍꯥꯏꯔꯛꯂꯝꯃꯤ, "ꯌꯦꯡꯉꯣ ꯏꯅꯥꯎꯁꯥ, ꯑꯩꯈꯣꯏ ꯍꯧꯖꯤꯛ ꯌꯨꯝꯗ ꯍꯟꯒꯗꯧꯔꯕꯅꯤ꯫ ꯃꯔꯝ ꯑꯗꯨꯅ ꯅꯈꯣꯏ ꯍꯣꯔꯦꯟ ꯏꯄꯥꯒꯤ ꯃꯃꯥꯡꯗ ꯋꯥꯈꯜ ꯅꯨꯡꯉꯥꯏꯇꯕ ꯁꯛꯐꯝꯗ ꯂꯩꯒꯗꯕꯅꯤ꯫ ꯑꯗꯨꯒ ꯃꯁꯤꯃꯁꯨ ꯅꯈꯣꯏ ꯀꯥꯎꯕ ꯌꯥꯗꯦ꯫ ꯍꯣꯔꯦꯟ ꯏꯄꯥꯕꯨꯡꯅ ꯏꯅꯥꯎ ꯑꯇꯣꯝꯕꯒꯤ ꯃꯔꯝꯗ ꯑꯩꯈꯣꯏꯗ ꯋꯥꯍꯪ ꯀꯌꯥ ꯑꯃ ꯍꯪꯂꯛꯀꯅꯤ꯫ ꯃꯇꯝ ꯑꯗꯨꯗ ꯅꯈꯣꯏ ꯇꯨꯃꯤꯟꯅ ꯂꯩꯒꯗꯕꯅꯤꯀꯣ ꯏꯅꯥꯎꯁꯥ꯫" "ꯍꯣꯏ, ꯐꯒꯅꯤ ꯏꯌꯥꯝꯕ꯫" ꯃꯈꯣꯏꯅ ꯃꯌꯨꯝꯗ ꯍꯜꯂꯛꯄ ꯃꯇꯝꯗ ꯃꯈꯣꯏꯒꯤ ꯃꯄꯥꯕꯨꯡꯅ ꯃꯈꯣꯏꯕꯨ ꯉꯥꯏꯗꯨꯅ ꯂꯩꯔꯝꯃꯤ꯫ ꯃꯈꯣꯏꯒꯤ ꯃꯄꯥꯅ ꯃꯆꯥꯁꯤꯡꯅ ꯃꯌꯨꯝꯗ ꯍꯜꯂꯛꯄ ꯑꯗꯨ ꯎꯖꯕ ꯃꯇꯝꯗ ꯌꯥꯝꯅ ꯍꯔꯥꯎꯖꯔꯝꯃꯤ꯫ ꯑꯗꯨꯕꯨ ꯃꯈꯣꯏꯒꯤ ꯃꯔꯛꯇ ꯃꯆꯥꯅꯨꯄꯥ ꯑꯇꯣꯝꯕ ꯑꯗꯨꯗꯤ ꯌꯥꯎꯔꯛꯄ ꯎꯔꯝꯗꯦ꯫ ꯃꯔꯝ ꯑꯁꯤꯅ ꯃꯄꯥꯕꯨꯡꯅ ꯃꯆꯥꯅꯨꯄꯥꯁꯤꯡꯗ ꯍꯥꯏꯔꯛꯈꯤ, "ꯏꯆꯥꯁꯥ, ꯅꯅꯥꯎ ꯑꯇꯣꯝꯕꯗꯤ ꯀꯗꯥꯏꯗ ꯂꯩꯍꯧꯔꯦ?" ꯃꯌꯥꯝꯕ ꯑꯍꯟꯅ, "ꯕꯥꯕꯥ, ꯑꯩꯈꯣꯏꯒꯤ ꯅꯨꯡꯁꯤꯔꯕ ꯏꯅꯥꯎ ꯑꯗꯣ ꯂꯝꯂꯛꯀꯤ ꯁꯥꯊꯤꯔꯕ ꯁꯥ ꯀꯌꯥꯅ ꯐꯥꯔꯒ ꯆꯥꯈ꯭ꯔꯦ꯫ ꯑꯩꯈꯣꯏꯅ ꯏꯅꯥꯎ ꯑꯗꯨꯕꯨ ꯀꯟꯅꯅꯕ ꯐꯅ ꯌꯥꯝꯅ ꯍꯣꯠꯅꯖꯈꯤ, ꯑꯗꯨꯕꯨ ꯑꯩꯈꯣꯏꯅ ꯃꯍꯥꯛꯄꯨ ꯀꯟꯕ ꯉꯝꯖꯍꯧꯗ꯭ꯔꯦ ꯄꯥꯕ꯫ ꯀꯔꯤ? ꯑꯩꯒꯤ ꯏꯆꯥ ꯑꯇꯣꯝꯕꯕꯨ? ꯃꯁꯤ ꯍꯥꯏꯔꯝꯂꯒ ꯃꯊꯃꯣꯏ ꯁꯣꯛꯅ ꯃꯆꯥꯕꯨ ꯀꯧꯗꯨꯅ ꯀꯞꯆꯔꯝꯃꯤ꯫ ꯑꯗꯨꯒ ꯃꯈꯣꯏ ꯃꯆꯤꯟ ꯃꯅꯥꯎ ꯑꯍꯨꯝꯅ ꯃꯄꯥꯕꯨ ꯊꯦꯝꯖꯤꯟꯕꯤꯔꯝꯃꯤ꯫ ꯑꯗꯨꯕꯨ ꯃꯈꯣꯏ ꯃꯆꯤꯟ ꯃꯅꯥꯎ ꯑꯍꯨꯝꯅ ꯐꯅ ꯌꯥꯝꯅ ꯀꯟꯅ ꯊꯦꯝꯗꯨꯅ ꯍꯣꯠꯅꯖꯔꯕꯁꯨ ꯀꯥꯟꯅꯕ ꯀꯩꯁꯨ ꯐꯪꯈꯤꯗꯦ꯫ ꯃꯔꯝꯗꯤ ꯃꯈꯣꯏꯒꯤ ꯃꯄꯥꯅ ꯃꯈꯣꯏꯒꯤ ꯃꯅꯥꯎ ꯑꯇꯣꯝꯕ ꯑꯗꯨꯕꯨ ꯌꯥꯝꯅ ꯅꯨꯡꯁꯤꯖꯔꯝꯃꯤ꯫ ꯃꯄꯥꯅ ꯑꯁꯨꯝꯅ ꯅꯨꯃꯤꯠ ꯈꯨꯗꯤꯡꯒꯤ ꯋꯥꯈꯜ ꯅꯨꯡꯉꯥꯏꯇꯅ ꯀꯞꯂꯒ ꯂꯩꯕ ꯃꯇꯧ ꯑꯗꯨ ꯎꯕꯗ, ꯃꯍꯥꯛꯀꯤ ꯃꯆꯥꯅꯨꯄꯥ ꯑꯍꯟꯅ ꯅꯣꯡꯃꯗꯤ ꯑꯁꯨꯝꯅ ꯄꯥꯕꯗ ꯋꯥꯔꯤ ꯄꯨꯝꯕ ꯍꯥꯏꯗꯣꯛꯂꯝꯃꯤ꯫ ꯄꯥꯕ, ꯑꯩꯈꯣꯏꯒꯤ ꯏꯅꯥꯎ ꯑꯇꯣꯝꯕꯗꯣ ꯁꯥꯅ ꯀꯩꯅ ꯆꯥꯈꯤꯕ ꯅꯠꯇꯦ꯫ ꯋꯥꯈꯜ ꯊꯦꯟꯕ ꯅꯆꯥ ꯑꯩꯈꯣꯏꯅ ꯀꯔꯤꯁꯨ ꯈꯪꯖꯗ꯭ꯔꯕ ꯏꯅꯥꯎ ꯑꯗꯨꯕꯨ ꯃꯤꯇꯣꯞꯀꯤ ꯌꯨꯝꯗ ꯃꯤꯅꯥꯏ ꯑꯣꯏꯅ ꯌꯣꯟꯊꯣꯛꯄꯤꯈꯤꯕꯅꯤ꯫ ꯅꯆꯥ ꯑꯩꯈꯣꯏꯕꯨ ꯑꯃꯨꯛꯇꯗꯤ ꯉꯥꯛꯄꯤꯌꯨꯅꯦ ꯄꯥꯕ꯫ ꯑꯣ, ꯏꯆꯥ ꯁꯥ, ꯅꯈꯣꯏꯅ ꯀꯔꯤꯒꯤꯗꯃꯛꯇ ꯅꯅꯥꯎꯗ ꯑꯗꯨꯝꯅ ꯇꯧꯔꯨꯔꯤꯕꯅꯣ? ꯀꯔꯤꯁꯨ ꯈꯪꯖꯗ꯭ꯔꯕ ꯅꯅꯥꯎ ꯑꯗꯨꯅ ꯃꯤꯒꯤ ꯌꯨꯝ ꯑꯗꯨꯗ ꯃꯇꯧ ꯀꯔꯝꯅ ꯂꯩꯔꯝꯒꯅꯤ? ꯃꯗꯨꯗ ꯃꯈꯣꯏꯅ ꯃꯅꯥꯎ ꯑꯇꯣꯝꯕꯕꯨ ꯐꯪꯅꯕ ꯊꯤꯒꯅꯤ ꯍꯥꯏꯅ ꯃꯄꯥꯕꯨꯡꯗ ꯋꯥꯁꯛꯂꯝꯃꯤ꯫ ꯑꯁꯨꯝꯅ ꯃꯈꯣꯏ ꯃꯆꯤꯟ ꯃꯅꯥꯎ ꯑꯍꯨꯝ ꯑꯗꯨꯅ ꯅꯨꯃꯤꯠ ꯑꯗꯨꯗꯒꯤ ꯍꯧꯅ ꯃꯈꯣꯏꯒꯤ ꯃꯅꯥꯎꯕꯨ ꯊꯤꯕ ꯍꯧꯔꯛꯂꯝꯃꯤ꯫ ꯑꯗꯨꯝ ꯑꯣꯏꯅꯃꯛ, ꯃꯈꯣꯏꯅ ꯃꯅꯥꯎ ꯑꯗꯨꯒꯤ ꯂꯩꯐꯝꯗꯤ ꯈꯪꯕ ꯉꯝꯈꯤꯔꯝꯗꯦ꯫ ꯑꯁꯨꯝꯅ ꯅꯣꯡꯃ ꯅꯣꯡꯃꯒꯤ ꯃꯇꯝ ꯀꯌꯥ ꯑꯃ ꯍꯧꯈꯤꯔꯝꯃꯤ꯫ ꯃꯈꯣꯏ ꯃꯆꯤꯟ ꯃꯅꯥꯎ ꯑꯍꯨꯝꯅ ꯑꯇꯣꯞꯄ ꯂꯩꯕꯥꯛꯀꯤ ꯌꯨꯝ ꯑꯃꯗ ꯃꯤꯅꯥꯏ ꯑꯣꯏꯅ ꯌꯣꯟꯊꯣꯛꯈꯤꯕ ꯃꯅꯥꯎ ꯑꯗꯨꯗꯤ ꯅꯣꯡꯃ ꯅꯣꯡꯃꯒꯤ ꯆꯥꯎꯕ ꯁꯔꯦꯛ ꯐꯥꯔꯛꯂꯝꯃꯤ ꯑꯃꯗꯤ ꯃꯁꯛ ꯃꯇꯧꯁꯨ ꯌꯥꯝꯅ ꯐꯖꯔꯝꯃꯤ꯫ ꯅꯣꯡꯃꯗꯤ ꯂꯩꯕꯥꯛ ꯑꯁꯤꯕꯨ ꯉꯥꯛ ꯁꯦꯜꯂꯤꯕ ꯅꯤꯡꯊꯧꯒꯤ ꯃꯐꯝꯗ ꯑꯉꯛꯄ ꯃꯪ ꯑꯃ ꯃꯪꯂꯝꯃꯤ꯫ ꯅꯤꯡꯊꯧꯗꯨꯅ ꯃꯪ ꯑꯗꯨꯒꯤ ꯃꯔꯝꯗ ꯌꯥꯝꯅ ꯈꯪꯅꯤꯡꯕ ꯄꯣꯛꯂꯗꯨꯅ ꯂꯩꯕꯥꯛ ꯑꯁꯤꯗ ꯂꯩꯕ ꯈ꯭ꯋꯥꯏꯗꯒꯤ ꯃꯃꯤꯡ ꯆꯠꯄ ꯑꯃꯥꯏꯕ ꯑꯃꯥꯏꯕꯤ ꯀꯌꯥꯕꯨ ꯀꯧꯔꯨꯅꯕ ꯃꯅꯥꯏꯁꯤꯡꯗ ꯌꯥꯊꯪ ꯄꯤꯈꯤꯔꯝꯃꯤ꯫ ꯅꯤꯡꯊꯧꯅ ꯌꯥꯊꯪ ꯄꯤꯔꯛꯄꯒꯤ ꯃꯇꯨꯡ ꯏꯟꯅ ꯃꯅꯥꯏꯁꯤꯡ ꯑꯗꯨꯅ ꯂꯩꯕꯥꯛ ꯑꯁꯤꯗ ꯂꯩꯕ ꯃꯃꯤꯡ ꯆꯠꯂꯕ ꯑꯃꯥꯏꯕ ꯑꯃꯥꯏꯕꯤꯁꯤꯡꯕꯨ ꯀꯣꯅꯨꯡꯗ ꯂꯥꯛꯅꯅꯕ ꯈꯪꯍꯜꯂꯝꯃꯤ꯫ ꯊꯤꯟꯊꯕ ꯇꯧꯗꯅ ꯑꯃꯥꯏꯕ ꯑꯃꯥꯏꯕꯤꯁꯤꯡ ꯑꯗꯣ ꯀꯣꯅꯨꯡꯗ ꯂꯥꯛꯂꯝꯃꯤ ꯑꯃꯁꯨꯡ ꯃꯈꯣꯏꯅ ꯅꯤꯡꯊꯧꯒꯤ ꯃꯐꯝꯗ ꯈꯨꯔꯨꯝꯖꯗꯨꯅ ꯍꯥꯏꯔꯛꯂꯝꯃꯤ, "ꯏꯅꯤꯡꯊꯧ, ꯅꯅꯥꯏ ꯑꯩꯈꯣꯏ ꯏꯅꯤꯡꯊꯧꯒꯤꯗꯃꯛꯇ ꯀꯔꯤ ꯇꯧꯖꯧ ꯍꯥꯏꯕꯅꯣ ꯇꯥꯛꯄꯤꯌꯨꯗꯣ꯫" ꯅꯤꯡꯊꯧꯅ, "ꯉꯔꯥꯡ ꯑꯍꯤꯡꯗ ꯑꯩꯅ ꯑꯉꯛꯄ ꯃꯪ ꯑꯃ ꯃꯪꯈꯤ꯫ ꯑꯁꯤꯒꯨꯝꯕ ꯃꯪ ꯑꯁꯤ ꯑꯩꯅ ꯉꯁꯤ ꯐꯥꯎꯕ ꯂꯩꯔꯛꯄꯗ ꯑꯃꯨꯛ ꯐꯥꯎꯕ ꯃꯪꯈꯤꯗ꯭ꯔꯤ꯫ ꯑꯩꯅ ꯃꯁꯤꯒꯤ ꯅꯨꯡꯒꯤ ꯑꯣꯏꯕ ꯋꯥꯍꯟꯊꯣꯛ ꯑꯁꯤ ꯈꯪꯅꯤꯡꯃꯟꯈ꯭ꯔꯗꯨꯅ ꯅꯈꯣꯏꯕꯨ ꯑꯩꯅ ꯃꯐꯝ ꯑꯁꯤꯗ ꯀꯧꯔꯤꯕꯅꯤ꯫" ꯑꯃꯥꯏꯕ ꯑꯃꯥꯏꯕꯤꯁꯤꯡ ꯑꯗꯨꯅ, "ꯍꯣꯏ ꯏꯅꯤꯡꯊꯧ, ꯅꯅꯥꯏ ꯑꯩꯈꯣꯏ ꯉꯝꯕ꯭ꯔꯥ ꯌꯦꯡꯖꯒꯦ꯫ ꯃꯪ ꯑꯗꯨꯒꯤ ꯃꯔꯝꯗ ꯅꯅꯥꯏ ꯑꯩꯈꯣꯏꯗ ꯇꯥꯛꯄꯤꯌꯨꯗꯣ꯫" "ꯐꯔꯦ, ꯐꯔꯦ, ꯑꯗꯨꯗꯤ ꯃꯪ ꯑꯁꯤꯒꯤ ꯃꯔꯝꯗ ꯑꯩ ꯍꯥꯏꯔꯛꯂꯒꯦ, ꯅꯈꯣꯏ ꯇꯥꯔꯣ꯫ ꯁꯨꯝꯗꯧꯕꯅꯤ, ꯌꯥꯝꯅ ꯄꯥꯛ ꯆꯥꯎꯕ ꯇꯨꯔꯦꯜ ꯑꯃ ꯂꯩꯔꯝꯃꯤ꯫ ꯑꯗꯨꯒ ꯇꯨꯔꯦꯜ ꯑꯗꯨꯒꯤ ꯃꯄꯥꯟꯗ ꯌꯥꯝꯅ ꯃꯁꯥ ꯃꯎ ꯐꯕ, ꯌꯦꯡꯕꯗ ꯃꯤꯠ ꯄꯦꯟꯕ, ꯅꯣꯏ ꯅꯣꯏ ꯂꯥꯎꯕ ꯁꯟꯕꯤ ꯇꯔꯦꯠ ꯑꯃ ꯇꯨꯔꯦꯜ ꯑꯗꯨꯒꯤ ꯃꯄꯥꯟꯗ ꯁꯖꯤꯛ ꯆꯥꯗꯨꯅ ꯂꯩꯔꯝꯃꯤ꯫ ꯑꯗꯨꯕꯨ ꯏꯈꯪ ꯈꯪꯍꯧꯗꯅ ꯄꯥꯛ ꯆꯥꯎꯔꯕ ꯇꯨꯔꯦꯜ ꯑꯗꯨꯗꯒꯤ ꯃꯌꯥꯡ ꯌꯥꯝꯅ ꯀꯪꯕ, ꯍꯦꯛ ꯌꯦꯡꯕꯗ ꯑꯀꯤꯕꯒꯤ ꯁꯛꯐꯝ ꯑꯣꯏꯕ ꯁꯟꯕꯤ ꯇꯔꯦꯠ ꯑꯃ ꯇꯨꯔꯦꯜ ꯑꯗꯨꯗꯒꯤ ꯀꯥꯈꯠꯂꯛꯂꯝꯃꯤ꯫ ꯑꯗꯨꯒ ꯃꯈꯣꯏ ꯇꯔꯦꯠꯅ ꯅꯣꯏ ꯅꯣꯏ ꯂꯥꯎꯅ ꯐꯖꯔꯕ ꯁꯟꯕꯤ ꯇꯔꯦꯠ ꯑꯗꯨꯕꯨ ꯌꯣꯠꯁꯤꯟꯈꯤꯔꯝꯃꯤ꯫ ꯃꯁꯤꯒꯤ ꯋꯥꯍꯟꯊꯣꯛ ꯑꯁꯤ ꯀꯔꯤ ꯑꯣꯏꯒꯗꯕꯅꯣ ꯍꯥꯏꯕꯗꯣ ꯑꯩꯉꯣꯟꯗ ꯅꯈꯣꯏꯅ ꯈꯪꯍꯜꯂꯨ꯫" ꯂꯥꯛꯂꯤꯕ ꯑꯃꯥꯏꯕ ꯑꯃꯥꯏꯕꯤꯁꯤꯡ ꯑꯗꯣ ꯑꯌꯥꯝꯕꯅ ꯑꯅꯥ ꯂꯥꯌꯦꯡꯒꯤ ꯊꯕꯛ ꯇꯧꯕ ꯃꯤ ꯉꯥꯛꯇ ꯑꯣꯏꯔꯝꯃꯤ꯫ ꯃꯔꯝ ꯑꯁꯤꯅ ꯃꯈꯣꯏ ꯑꯌꯥꯝꯕꯗꯤ ꯅꯤꯡꯊꯧꯅ ꯍꯥꯏꯔꯤꯕ ꯊꯕꯛ ꯑꯁꯤ ꯉꯝꯂꯔꯣꯏ ꯈꯪꯕꯗꯒꯤ ꯀꯣꯅꯨꯡ ꯊꯥꯗꯣꯛꯇꯨꯅ ꯆꯠꯅꯈꯤꯔꯝꯃꯤ꯫ ꯀꯣꯅꯨꯡ ꯑꯗꯨꯗ ꯁꯨꯞꯅꯒꯤ ꯑꯃꯥꯏꯕ ꯑꯃꯈꯛ ꯂꯩꯍꯧꯔꯝꯃꯤ꯫ ꯃꯇꯝ ꯑꯁꯤꯗ ꯅꯤꯡꯊꯧꯅ ꯑꯃꯥꯏꯕ ꯑꯗꯨꯗ ꯑꯁꯨꯝꯅ ꯍꯥꯏꯔꯛꯂꯝꯃꯤ, "ꯅꯍꯥꯛꯅ ꯊꯕꯛ ꯑꯁꯤ ꯁꯣꯏꯗꯅ ꯄꯥꯡꯊꯣꯛꯄ ꯉꯝꯒꯗ꯭ꯔꯥ?" ꯑꯃꯥꯏꯕ ꯑꯗꯨ ꯉꯥꯏꯍꯥꯛ ꯇꯨꯃꯤꯟꯅ ꯂꯩꯔꯝꯃꯤ, ꯑꯗꯨꯒ ꯅꯤꯡꯊꯧꯅ ꯑꯃꯨꯛ ꯋꯥ ꯃꯈꯥ ꯇꯥꯔꯛꯂꯝꯃꯤ, "ꯀꯔꯤꯒꯨꯝꯕ ꯅꯪꯅ ꯃꯁꯤꯒꯤ ꯋꯥꯍꯟꯊꯣꯛ ꯑꯁꯤ ꯃꯔꯤꯛ ꯆꯨꯝꯅ ꯄꯤꯕ ꯉꯝꯂꯕꯗꯤ, ꯑꯩꯅ ꯅꯍꯥꯛꯀꯤ ꯅꯐꯝꯗ ꯑꯩꯒꯤ ꯂꯩꯖꯕ ꯂꯟ-ꯊꯨꯝ ꯄꯨꯝꯅꯃꯛꯇꯒꯤ ꯁꯔꯨꯛ ꯇꯪꯈꯥꯏ ꯑꯃ ꯑꯩꯅ ꯅꯉꯣꯟꯗ ꯁꯣꯏꯗꯅ ꯄꯤꯕꯤꯒꯅꯤ꯫" ꯋꯥꯐꯝ ꯑꯁꯤ ꯇꯥꯕꯗ ꯑꯃꯥꯏꯕ ꯑꯗꯣ ꯌꯥꯝꯅ ꯅꯨꯡꯉꯥꯏꯖꯔꯝꯃꯤ꯫ ꯑꯗꯨꯒ ꯑꯃꯥꯏꯕ ꯑꯗꯨꯅ ꯅꯤꯡꯊꯧꯗ ꯑꯁꯨꯝꯅ, "ꯏꯅꯤꯡꯊꯧ, ꯅꯅꯥꯏ ꯑꯩꯍꯥꯛꯅ ꯊꯕꯛ ꯑꯁꯤ ꯄꯥꯡꯊꯣꯛꯆꯕ ꯉꯝꯒꯅꯤ ꯍꯥꯏꯕꯃꯛꯇꯤ ꯍꯥꯏꯖꯔꯣꯏ꯫ ꯑꯗꯨꯕꯨ ꯅꯅꯥꯏꯒꯤ ꯍꯩꯖꯕ ꯃꯍꯩ ꯁꯤꯖꯤꯟꯅꯗꯨꯅ ꯃꯪ ꯑꯁꯤꯒꯤ ꯋꯥꯍꯟꯊꯣꯛ ꯈꯪꯕ ꯉꯝꯕ꯭ꯔꯥ ꯍꯥꯏꯅ ꯂꯥꯏꯕꯛ ꯆꯥꯡ ꯑꯃꯨꯛꯇ ꯌꯦꯡꯖꯒꯦ꯫" "ꯐꯔꯦ, ꯅꯍꯥꯛꯅ ꯍꯥꯏꯕꯁꯤꯃꯛ ꯇꯧꯖꯔꯣ꯫" ꯑꯃꯥꯏꯕ ꯑꯗꯨꯅ ꯃꯍꯥꯛꯀꯤ ꯍꯩꯖꯕ ꯃꯍꯩ ꯀꯌꯥ ꯁꯤꯖꯤꯟꯅꯗꯨꯅ ꯃꯪ ꯑꯁꯤꯒꯤ ꯋꯥꯍꯟꯊꯣꯛ ꯑꯗꯨ ꯈꯪꯅꯅꯕ ꯌꯥꯝꯅ ꯄꯨꯛꯅꯤꯡ ꯆꯪꯅ ꯍꯣꯠꯅꯖꯔꯝꯃꯤ꯫ ꯑꯃꯥꯏꯕ ꯑꯗꯨꯅ ꯊꯋꯥꯏ ꯌꯥꯎꯅ ꯍꯣꯠꯅꯖꯕ ꯑꯗꯨ ꯎꯕꯗ ꯅꯤꯡꯊꯧ ꯑꯗꯨ ꯃꯄꯨꯛꯅꯤꯡꯗ ꯌꯥꯝꯅ ꯍꯔꯥꯎꯖꯔꯝꯃꯤ꯫ ꯉꯥꯏꯍꯥꯛ ꯂꯩꯔꯕ ꯃꯇꯨꯡꯗ ꯑꯃꯥꯏꯕ ꯑꯗꯨꯅ ꯅꯤꯡꯊꯧꯒꯤ ꯃꯐꯝꯗ ꯑꯁꯨꯝꯅ ꯍꯥꯏꯔꯛꯂꯝꯃꯤ, "ꯏꯅꯤꯡꯊꯧ, ꯅꯅꯥꯏ ꯑꯩꯍꯥꯛꯄꯨ ꯉꯥꯛꯄꯤꯌꯨ꯫ ꯅꯅꯥꯏꯅ ꯃꯪ ꯑꯁꯤꯒꯤ ꯃꯔꯝꯗ ꯀꯔꯤꯁꯨ ꯈꯪꯕ ꯉꯝꯖꯗ꯭ꯔꯦ꯫ ꯃꯔꯝ ꯑꯗꯨꯅ ꯏꯅꯤꯡꯊꯧꯅ ꯑꯇꯣꯞꯄ ꯑꯈꯪ ꯑꯍꯩꯁꯤꯡꯒ ꯑꯃꯨꯛ ꯇꯥꯟꯅꯕꯤꯔꯣ꯫ ꯅꯅꯥꯏ ꯑꯩꯒꯤ ꯑꯣꯏꯅꯗꯤ ꯃꯁꯤ ꯄꯥꯡꯊꯣꯛꯆꯕ ꯉꯝꯖꯔꯔꯣꯏ꯫" ꯃꯁꯤ ꯍꯥꯏꯔꯝꯂꯒ ꯃꯥꯏꯕ ꯑꯗꯨ ꯀꯣꯅꯨꯡꯗꯒꯤ ꯆꯠꯈꯤꯔꯝꯃꯤ꯫ ꯃꯥꯏꯕꯒꯤ ꯋꯥ ꯑꯗꯨ ꯇꯥꯕꯗ ꯅꯤꯡꯊꯧ ꯑꯗꯣ ꯋꯥꯈꯜ ꯌꯥꯝꯅ ꯅꯨꯡꯉꯥꯏꯖꯔꯝꯗꯦ꯫ ꯃꯊꯪꯒꯤ ꯅꯨꯃꯤꯠꯇꯁꯨ ꯅꯤꯡꯊꯧ ꯑꯗꯨꯅ ꯑꯃꯥꯏꯕ ꯑꯃꯒ ꯑꯃꯨꯛ ꯎꯅꯔꯝꯃꯤ꯫ ꯅꯤꯡꯊꯧꯅ ꯃꯥꯏꯕ ꯑꯗꯨꯒꯤ ꯃꯐꯝꯗ ꯃꯍꯥꯛꯀꯤ ꯃꯪ ꯑꯗꯨꯒꯤ ꯃꯇꯥꯡꯗ ꯋꯥꯔꯤ ꯄꯨꯝꯕ ꯈꯪꯍꯜꯂꯝꯃꯤ꯫ ꯑꯗꯨꯕꯨ ꯃꯥꯏꯕ ꯑꯗꯨꯅꯁꯨ ꯍꯥꯟꯅꯒꯤ ꯃꯇꯧꯒꯨꯝ ꯃꯪ ꯑꯁꯤꯒꯤ ꯃꯔꯝꯗ ꯀꯔꯤꯁꯨ ꯈꯪꯕ ꯉꯝꯈꯤꯔꯝꯗꯦ꯫ ꯅꯤꯡꯊꯧ ꯑꯗꯨ ꯑꯃꯨꯛꯀꯁꯨ ꯃꯊ꯭ꯋꯥꯏ ꯌꯥꯝꯅ ꯅꯨꯡꯉꯥꯏꯖꯔꯝꯗꯦ꯫ ꯑꯗꯨꯕꯨ ꯃꯍꯥꯛ ꯍꯣꯠꯅꯕꯗꯤ ꯂꯦꯞꯂꯝꯗꯦ꯫ ꯑꯁꯨꯝꯅ ꯅꯨꯃꯤꯠ ꯑꯗꯨꯁꯨ ꯍꯧꯈꯤꯔꯝꯃꯤ꯫ ꯃꯊꯪꯒꯤ ꯅꯨꯃꯤꯠꯇ ꯅꯤꯡꯊꯧꯅ ꯋꯥꯈꯜ ꯃꯨꯟꯅ ꯈꯜꯂꯕ ꯃꯇꯨꯡꯗ ꯃꯅꯥꯏꯁꯤꯡꯗ ꯑꯁꯨꯝꯅ ꯍꯥꯏꯔꯛꯂꯝꯃꯤ, "ꯌꯦꯡꯉꯣꯏ, ꯅꯈꯣꯏ ꯍꯧꯖꯤꯛꯃꯛ ꯆꯠꯇꯨꯅ ꯂꯩꯕꯥꯛ ꯑꯁꯤꯗ ꯂꯩꯔꯤꯕ ꯃꯤꯑꯣꯏ ꯈꯨꯗꯤꯡꯃꯛꯀꯤ ꯃꯐꯝꯗ ꯄꯥꯎꯖꯦꯜ ꯑꯃ ꯄꯤꯔꯨꯒꯗꯕꯅꯤ꯫ ꯄꯥꯎꯖꯦꯜ ꯑꯗꯨꯗꯤ ꯂꯩꯕꯥꯛ ꯑꯁꯤꯗ ꯂꯩꯔꯤꯕ ꯃꯤꯑꯣꯏꯁꯤꯡꯒꯤ ꯃꯔꯛꯇꯒꯤ ꯃꯪꯒꯤ ꯋꯥꯍꯟꯊꯣꯛ ꯄꯤꯕ ꯉꯝꯕ ꯃꯤ ꯂꯩꯔꯕꯗꯤ ꯍꯌꯦꯡꯒꯤ ꯅꯨꯃꯤꯠꯇ ꯑꯩꯒꯤ ꯀꯣꯅꯨꯡ ꯑꯁꯤꯗ ꯂꯥꯛꯅꯅꯕ ꯅꯈꯣꯏꯅ ꯃꯤꯄꯨꯝ ꯈꯨꯗꯤꯡꯃꯛꯀꯤ ꯃꯐꯝꯗ ꯄꯥꯎꯖꯦꯜ ꯑꯁꯦ ꯈꯪꯍꯜꯂꯨꯒꯗꯕꯅꯤ꯫ ꯐꯒꯅꯤ, ꯏꯅꯤꯡꯊꯧ?" ꯅꯤꯡꯊꯧꯒꯤ ꯌꯥꯊꯪ ꯃꯇꯨꯡ ꯏꯟꯅ ꯃꯅꯥꯏꯁꯤꯡ ꯑꯗꯨꯅ ꯂꯩꯕꯥꯛ ꯑꯗꯨꯗ ꯂꯩꯔꯤꯕ ꯃꯤꯄꯨꯝ ꯈꯨꯗꯤꯡꯃꯛꯀꯤ ꯃꯐꯝꯗ ꯄꯥꯎꯖꯦꯜ ꯑꯁꯤꯒꯤ ꯃꯔꯝꯗ ꯃꯌꯦꯛ ꯁꯦꯡꯅ ꯈꯪꯍꯜꯂꯝꯃꯤ꯫ ꯂꯩꯕꯥꯛ ꯑꯁꯤꯒꯤ ꯌꯨꯝ ꯑꯃꯗ ꯃꯤꯅꯥꯏ ꯑꯣꯏꯅ ꯂꯥꯛꯈꯤꯕ ꯃꯪꯒꯤ ꯋꯥꯍꯟꯊꯣꯛ ꯄꯤꯕ ꯉꯝꯕ ꯅꯨꯄꯥ ꯑꯁꯤꯅꯁꯨ ꯄꯥꯎꯖꯦꯜ ꯑꯁꯤꯒꯤ ꯃꯔꯝꯗ ꯇꯥꯔꯝꯃꯤ꯫ ꯑꯃꯁꯨꯡ ꯅꯨꯄꯥ ꯑꯁꯤꯅ ꯀꯣꯅꯨꯡꯗ ꯆꯠꯇꯨꯅ ꯄꯥꯎꯖꯦꯜ ꯑꯁꯤꯒꯤ ꯃꯔꯝꯗ ꯈꯪꯕ ꯄꯥꯝꯂꯛꯂꯝꯃꯤ꯫ ꯑꯁꯨꯝꯅ ꯅꯨꯃꯤꯠ ꯑꯗꯨ ꯍꯧꯈꯤꯗꯨꯅ ꯃꯊꯪꯒꯤ ꯅꯨꯃꯤꯠ ꯑꯗꯨ ꯌꯧꯔꯛꯂꯝꯃꯤ꯫ ꯅꯨꯄꯥ ꯑꯁꯤꯅ ꯑꯉꯟꯕ ꯑꯌꯨꯛꯇ ꯍꯧꯒꯠꯇꯨꯅ ꯃꯍꯥꯛꯀꯤ ꯊꯕꯛ ꯄꯨꯝꯅꯃꯛ ꯂꯣꯏꯁꯤꯜꯂꯝꯂꯒ ꯀꯣꯅꯨꯡꯗ ꯅꯤꯡꯊꯧ ꯎꯅꯕ ꯂꯥꯛꯂꯝꯃꯤ꯫ ꯃꯍꯥꯛꯅ ꯀꯣꯅꯨꯡꯗ ꯂꯥꯛꯄ ꯃꯇꯝꯗ ꯃꯤꯑꯣꯏ ꯈꯔꯁꯨ ꯅꯤꯡꯊꯧꯕꯨ ꯎꯅꯅꯕ ꯃꯊꯪ ꯃꯅꯥꯎ ꯅꯥꯏꯅ ꯄꯔꯦꯡ ꯑꯣꯏꯅ ꯂꯦꯞꯇꯨꯅ ꯂꯩꯔꯝꯕꯗꯨ ꯃꯍꯥꯛꯅ ꯎꯔꯝꯃꯤ꯫ ꯑꯗꯨꯒ ꯃꯍꯥꯛꯁꯨ ꯃꯈꯣꯏ ꯃꯌꯥꯝ ꯑꯗꯨꯒꯤ ꯃꯔꯛꯇ ꯂꯦꯞꯂꯝꯃꯤ꯫ ꯅꯤꯡꯊꯧꯒꯤ ꯃꯅꯥꯏꯅ ꯃꯈꯣꯏꯕꯨ ꯃꯊꯪ ꯃꯊꯪ ꯑꯣꯏꯅ ꯀꯧꯁꯤꯟꯗꯨꯅ ꯅꯤꯡꯊꯧꯒ ꯎꯅꯍꯜꯂꯝꯃꯤ꯫ ꯑꯗꯨꯕꯨ ꯃꯈꯣꯏꯅ ꯅꯤꯡꯊꯧꯒꯤ ꯃꯪꯒꯤ ꯋꯥꯍꯟꯊꯣꯛ ꯄꯤꯕ ꯉꯝꯗꯕ ꯃꯔꯝꯅ ꯃꯈꯣꯏ ꯃꯊꯪ ꯃꯊꯪ ꯃꯥꯏꯊꯤꯗꯨꯅ ꯊꯣꯛꯅꯔꯛꯂꯝꯃꯤ꯫ ꯃꯃꯩꯊꯪꯗ ꯃꯪꯒꯤ ꯋꯥꯍꯟꯊꯣꯛ ꯄꯤꯕ ꯉꯝꯕ ꯅꯨꯄꯥ ꯑꯁꯤꯒ ꯅꯤꯡꯊꯧꯒ ꯑꯃꯨꯛ ꯎꯅꯍꯜꯂꯝꯃꯤ꯫ ꯅꯨꯄꯥ ꯑꯁꯤꯅ ꯅꯤꯡꯊꯧꯒꯤ ꯃꯅꯥꯛꯇ ꯂꯥꯛꯂꯒ ꯅꯤꯡꯊꯧꯒꯤ ꯃꯐꯝꯗ ꯈꯨꯔꯨꯝꯖꯔꯝꯃꯤ꯫ ꯅꯤꯡꯊꯧ ꯑꯗꯨꯅ ꯅꯨꯄꯥ ꯑꯗꯨꯗ ꯑꯁꯨꯝꯅ ꯍꯥꯏꯔꯛꯂꯝꯃꯤ, "ꯅꯍꯥꯛ ꯍꯥꯏꯌꯨ, ꯑꯩꯅ ꯃꯪꯈꯤꯕ ꯃꯪ ꯑꯗꯨꯒꯤ ꯃꯔꯝꯗ ꯃꯔꯤꯛ ꯆꯨꯝꯅ ꯋꯥꯍꯟꯊꯣꯛ ꯄꯤꯕ ꯉꯝꯒꯗ꯭ꯔꯥ? ꯉꯝꯂꯣꯏꯗꯧꯕ ꯑꯣꯏꯔꯕꯗꯤ ꯅꯍꯥꯛ ꯃꯐꯝ ꯑꯁꯤ ꯊꯥꯗꯣꯛꯇꯨꯅ ꯆꯠꯈ꯭ꯔꯣ꯫" ꯅꯨꯄꯥ ꯑꯗꯨꯅ, "ꯍꯣꯏ, ꯑꯩ ꯁꯣꯏꯗꯅ ꯉꯝꯖꯒꯅꯤ꯫" "ꯑꯗꯨꯗꯤ ꯍꯥꯏꯌꯨ, ꯅꯍꯥꯛꯅ ꯀꯔꯤꯒꯨꯝꯕ ꯉꯝꯗꯕ ꯇꯥꯔꯕꯗꯤ ꯑꯩꯅ ꯅꯪꯒꯤ ꯅꯐꯝꯗ ꯇꯧꯅꯤꯡꯕ ꯇꯧꯕꯗ ꯅꯍꯥꯛ ꯅꯁꯥꯅ ꯌꯥꯔꯕ꯭ꯔꯥ?" "ꯍꯣꯏ, ꯏꯅꯤꯡꯊꯧ, ꯑꯩ ꯏꯁꯥꯅ ꯌꯥꯖꯔꯦ꯫" "ꯐꯔꯦ, ꯅꯍꯥꯛ ꯅꯁꯥꯅ ꯌꯥꯔꯕꯅꯤꯅ ꯑꯩ ꯅꯉꯣꯟꯗ ꯃꯪ ꯑꯗꯨꯒꯤ ꯋꯥꯔꯤꯗꯨ ꯂꯤꯔꯒꯦ꯫ ꯅꯍꯥꯛ ꯃꯨꯟꯅ ꯇꯥꯔꯣ꯫ ꯇꯨꯔꯦꯜ ꯑꯃ ꯂꯩꯔꯝꯃꯤ꯫ ꯑꯗꯨꯒ ꯇꯨꯔꯦꯜ ꯑꯗꯨꯒꯤ ꯃꯄꯥꯟꯗ ꯅꯣꯏ ꯅꯣꯏ ꯂꯥꯎꯅ ꯐꯖꯔꯕ, ꯍꯦꯛ ꯌꯦꯡꯕꯗ ꯃꯤꯠ ꯄꯦꯟꯕ ꯁꯟꯕꯤ ꯇꯔꯦꯠ ꯑꯃ ꯁꯖꯤꯛ ꯆꯥꯗꯨꯅ ꯂꯩꯔꯝꯃꯤ꯫ ꯑꯗꯨꯒ ꯏꯈꯪ ꯈꯪꯍꯧꯗꯅ ꯇꯨꯔꯦꯜ ꯑꯗꯨꯗꯒꯤ ꯃꯌꯥꯡ ꯌꯥꯝꯅ ꯀꯪꯕ, ꯍꯦꯛ ꯌꯦꯡꯕꯗ ꯑꯀꯤꯕꯒꯤ ꯁꯛꯐꯝ ꯑꯣꯏꯕ ꯁꯟꯕꯤ ꯇꯔꯦꯠ ꯑꯃꯅ ꯇꯨꯔꯦꯜ ꯑꯗꯨꯗꯒꯤ ꯀꯥꯈꯠꯂꯛꯇꯨꯅ ꯅꯣꯏ ꯅꯣꯏ ꯂꯥꯎꯅ ꯐꯖꯔꯕ ꯁꯟꯕꯤ ꯇꯔꯦꯠ ꯑꯗꯨꯕꯨ ꯌꯣꯠꯁꯤꯟꯈꯤꯔꯝꯃꯤ꯫ ꯃꯁꯤꯅꯤ ꯑꯩꯅ ꯃꯪꯈꯤꯕ ꯃꯪ ꯑꯗꯨꯒꯤ ꯋꯥꯔꯤ ꯍꯥꯏꯕꯗꯣ꯫ ꯑꯩꯍꯥꯛ ꯍꯧꯖꯤꯛ ꯃꯁꯤꯒꯤ ꯋꯥꯍꯟꯊꯣꯛ ꯀꯔꯤꯅꯣ ꯍꯥꯏꯕꯗꯨ ꯈꯪꯅꯤꯡꯏ꯫ ꯃꯔꯝ ꯑꯁꯤꯅ ꯅꯍꯥꯛꯅ ꯃꯪ ꯑꯁꯤꯒꯤ ꯋꯥꯍꯟꯊꯣꯛ ꯀꯔꯤꯅꯣ ꯍꯥꯏꯕꯗꯨ ꯑꯩꯉꯣꯟꯗ ꯍꯧꯖꯤꯛꯃꯛ ꯈꯪꯍꯜꯂꯨ꯫" ꯃꯪꯒꯤ ꯋꯥꯍꯟꯊꯣꯛ ꯈꯪꯕ ꯉꯝꯕ ꯅꯨꯄꯥ ꯑꯗꯨꯅ ꯅꯤꯡꯊꯧꯗ ꯑꯁꯨꯝꯅ ꯍꯥꯏꯔꯛꯂꯝꯃꯤ, "ꯏꯅꯤꯡꯊꯧ, ꯏꯅꯤꯡꯊꯧꯅ ꯃꯪꯈꯤꯕ ꯃꯪ ꯑꯗꯨꯒꯤ ꯋꯥꯍꯟꯊꯣꯛꯇꯤ ꯑꯁꯤꯅꯤ꯫ ꯇꯨꯔꯦꯜ ꯑꯗꯨꯒꯤ ꯃꯄꯥꯟꯗ ꯁꯖꯤꯛ ꯆꯥꯗꯨꯅ ꯂꯩꯔꯤꯕ ꯐꯖꯔꯕ ꯁꯟꯕꯤ ꯇꯔꯦꯠ ꯑꯗꯨ ꯆꯍꯤ 7ꯅꯤ꯫ ꯑꯗꯨꯒ ꯇꯨꯔꯦꯜ ꯑꯗꯨꯗꯒꯤ ꯀꯥꯈꯠꯂꯛꯂꯤꯕ ꯃꯌꯥꯡ ꯌꯥꯝꯅ ꯀꯪꯕ, ꯍꯦꯛ ꯌꯦꯡꯕꯗ ꯑꯀꯤꯕꯒꯤ ꯁꯛꯐꯝ ꯑꯣꯏꯕ ꯁꯟꯕꯤ ꯇꯔꯦꯠ ꯑꯗꯨꯁꯨ ꯆꯍꯤ 7ꯅꯤ꯫ ꯃꯪ ꯑꯁꯤꯅ ꯐꯣꯡꯗꯣꯛꯅꯤꯡꯂꯤꯕ ꯋꯥꯔꯣꯜ ꯑꯗꯨꯗꯤ ꯑꯁꯤꯅꯤ: ꯏꯅꯤꯡꯊꯧꯒꯤ ꯂꯩꯕꯥꯛ ꯑꯁꯤꯗ ꯆꯍꯤ 7ꯇꯤ ꯑꯋꯥꯠꯄ ꯑꯃꯠꯇ ꯂꯩꯇꯅ ꯃꯍꯩ ꯃꯔꯣꯡ ꯃꯔꯥꯡ ꯀꯥꯏꯅ ꯅꯨꯡꯉꯥꯏ ꯌꯥꯏꯐꯅ ꯄꯥꯟꯒꯅꯤ꯫ ꯑꯗꯨꯒ ꯆꯍꯤ 7 ꯑꯃꯅ ꯑꯋꯥ ꯑꯅꯥ ꯑꯃꯗꯤ ꯆꯥꯛ ꯇꯥꯡꯕꯅꯆꯤꯡꯕ ꯂꯩꯕꯥꯛ ꯑꯁꯤꯗ ꯊꯣꯛꯂꯒꯗꯧꯔꯤ꯫ ꯃꯁꯤꯗ ꯊꯣꯛꯂꯛꯀꯗꯧꯔꯤꯕ ꯆꯥꯛ ꯇꯥꯡꯕ ꯑꯁꯦ ꯌꯥꯝꯅ ꯑꯆꯧꯕ ꯑꯋꯥꯕ ꯑꯃ ꯑꯣꯏꯒꯗꯧꯔꯤ꯫ ꯑꯋꯥ ꯑꯅꯪꯁꯤꯡ ꯑꯁꯤꯗꯒꯤ ꯀꯟꯅꯅꯕ ꯄꯥꯝꯕꯩ ꯑꯃꯠꯇ ꯂꯩꯔꯔꯣꯏꯗ꯭ꯔꯥ? ꯄꯥꯝꯕꯩ ꯑꯃꯈꯛꯇꯤ ꯂꯩ꯫ ꯀꯔꯝꯕ ꯄꯥꯝꯕꯩ ꯑꯣꯏꯔꯕꯅꯣ? ꯍꯥꯏꯌꯨ꯫ ꯃꯗꯨꯗꯤ ꯂꯥꯛꯀꯗꯧꯔꯤꯕ ꯑꯋꯥꯕ ꯆꯍꯤ 7 ꯑꯁꯤꯗꯒꯤ ꯀꯟꯅꯅꯕ ꯑꯩꯈꯣꯏꯅ ꯆꯍꯤ 7 ꯑꯁꯤꯒꯤꯗꯃꯛꯇ ꯆꯥꯅ ꯊꯛꯅꯕ ꯃꯍꯩ ꯃꯔꯣꯡ ꯃꯔꯥꯡ ꯀꯥꯏꯅ ꯊꯝꯒꯗꯕꯅꯤ꯫ ꯃꯗꯨ ꯑꯣꯏꯔꯕꯗꯤ ꯑꯩꯈꯣꯏꯅ ꯁꯣꯏꯗꯅ ꯑꯋꯥꯕꯁꯤꯡ ꯑꯁꯤꯗꯒꯤ ꯀꯟꯕ ꯉꯝꯒꯅꯤ꯫ ꯋꯥꯐꯝ ꯑꯁꯤ ꯇꯥꯕꯗ ꯅꯤꯡꯊꯧ ꯑꯗꯣ ꯍꯥꯏꯅꯤꯡꯉꯥꯏ ꯂꯩꯇꯅ ꯅꯨꯡꯉꯥꯏꯖꯔꯝꯃꯤ꯫ ꯅꯤꯡꯊꯧ ꯑꯗꯨꯅ ꯅꯨꯄꯥ ꯑꯗꯨꯗ ꯑꯁꯨꯝꯅ ꯍꯥꯏꯔꯛꯂꯝꯃꯤ, "ꯑꯩ ꯄꯦꯜꯂꯦ꯫ ꯅꯍꯥꯛꯅ ꯑꯩꯒꯤ ꯅꯤꯡꯕ ꯊꯨꯡꯍꯟꯕꯤꯕꯒꯤꯗꯃꯛꯇ ꯅꯍꯥꯛꯅ ꯑꯩꯉꯣꯟꯗꯒꯤ ꯀꯔꯤ ꯄꯥꯝꯕꯒꯦ? ꯑꯄꯥꯝꯕꯗꯣ ꯍꯥꯏꯌꯨ꯫ ꯑꯩꯅ ꯅꯪꯒꯤ ꯅꯐꯝꯗ ꯁꯣꯏꯗꯅ ꯄꯤꯒꯅꯤ꯫" "ꯏꯅꯤꯡꯊꯧ, ꯅꯅꯥꯏꯗꯤ ꯁꯅꯥ ꯂꯨꯄꯥ, ꯂꯟ ꯊꯨꯝ ꯀꯔꯤ ꯑꯃꯠꯇ ꯄꯥꯝꯖꯗꯦ꯫ ꯅꯅꯥꯏꯅ ꯄꯥꯝꯖꯕꯗꯤ ꯏꯅꯤꯡꯊꯧꯒꯤ ꯀꯣꯅꯨꯡ ꯑꯁꯤꯗ ꯅꯅꯥꯏꯒꯤ ꯆꯪꯖꯐꯝ ꯄꯤꯕꯤꯗꯨꯅ ꯑꯩꯕꯨ ꯃꯐꯝ ꯑꯁꯤꯗ ꯊꯝꯕꯤꯌꯨ꯫ ꯃꯁꯤꯅ ꯅꯅꯥꯏꯒꯤ ꯑꯄꯦꯟꯕ ꯑꯣꯏꯖꯔꯒꯦ꯫" "ꯐꯔꯦ, ꯑꯩꯅ ꯅꯪꯕꯨ ꯍꯧꯖꯤꯛꯇꯒꯤ ꯍꯧꯅ ꯑꯩꯒꯤ ꯀꯣꯅꯨꯡ ꯑꯁꯤꯗ ꯊꯝꯂꯒꯅꯤ꯫ ꯅꯍꯥꯛꯀꯤꯅꯤ ꯍꯥꯏꯕꯗ ꯑꯋꯥꯠꯄ ꯑꯃꯠꯇ ꯂꯩꯍꯜꯂꯣꯏ꯫" ꯅꯤꯡꯊꯧ ꯑꯗꯨꯅ ꯅꯨꯄꯥ ꯑꯗꯨꯕꯨ ꯆꯥꯅ ꯊꯛꯅꯕ, ꯂꯂꯣꯟ ꯏꯇꯤꯛꯀꯤ ꯄꯥꯟꯅꯅꯕ ꯃꯄꯨ ꯑꯣꯏꯅ ꯐꯝ ꯑꯃꯁꯨ ꯍꯥꯞꯄꯤꯗꯨꯅ ꯀꯣꯅꯨꯡ ꯑꯗꯨꯗ ꯃꯍꯥꯛꯄꯨ ꯅꯨꯡꯉꯥꯏꯅ ꯊꯝꯕꯤꯔꯝꯃꯤ꯫ ꯑꯁꯨꯝꯅ ꯃꯇꯝ ꯈꯔ ꯂꯩꯔꯕ ꯃꯇꯨꯡ, ꯂꯩꯕꯥꯛ ꯑꯁꯤꯗ ꯑꯑꯣꯟꯕ ꯑꯃ ꯂꯥꯛꯂꯝꯃꯤ꯫ ꯃꯗꯨꯗꯤ ꯃꯪꯒꯤ ꯋꯥꯍꯟꯊꯣꯛ ꯈꯪꯕ ꯉꯝꯕ ꯅꯨꯄꯥ ꯑꯗꯨꯅ ꯅꯤꯡꯊꯧꯗ ꯍꯥꯏꯈꯤꯕꯒꯨꯝꯅ, ꯂꯩꯕꯥꯛ ꯑꯁꯤꯗ ꯃꯍꯩ ꯃꯔꯣꯡ ꯃꯔꯥꯡ ꯀꯥꯏꯅ ꯆꯥꯊꯣꯛ ꯐꯅ ꯄꯥꯟꯕ ꯍꯧꯔꯛꯂꯝꯃꯤ꯫ ꯑꯃꯁꯨꯡ ꯂꯩꯕꯥꯛ ꯑꯁꯤꯗ ꯂꯩꯔꯤꯕ ꯃꯤꯄꯨꯝ ꯈꯨꯗꯤꯡꯃꯛꯀꯤ ꯃꯐꯝꯗ ꯑꯋꯥꯠꯄ ꯑꯃꯠꯇ ꯂꯩꯇꯅ ꯌꯥꯝꯅ ꯅꯨꯡꯉꯥꯏꯅ ꯄꯥꯟꯕꯁꯨ ꯍꯧꯔꯛꯂꯝꯃꯤ꯫ ꯊꯣꯛꯂꯛꯂꯤꯕꯁꯤꯡ ꯑꯁꯤ ꯎꯕꯗ ꯅꯤꯡꯊꯧꯗꯨ ꯌꯥꯝꯅ ꯑꯉꯛꯄ ꯑꯃ ꯑꯣꯏꯔꯝꯃꯤ꯫ ꯅꯤꯡꯊꯧꯅ ꯃꯅꯥꯏꯁꯤꯡ ꯊꯥꯗꯨꯅ ꯂꯥꯛꯀꯗꯕ ꯑꯋꯥꯕ ꯆꯍꯤ 7 ꯑꯗꯨꯒꯤꯗꯃꯛꯇ ꯆꯥꯅꯅꯕ ꯃꯍꯩ ꯃꯔꯣꯡꯁꯤꯡ ꯃꯔꯥꯡ ꯀꯥꯏꯅ ꯊꯝꯅꯅꯕ ꯌꯥꯊꯪ ꯄꯤꯈꯤꯔꯝꯃꯤ꯫ ꯅꯤꯡꯊꯧꯒꯤ ꯃꯅꯥꯏꯁꯤꯡ ꯑꯗꯨꯅꯁꯨ ꯆꯥꯅ ꯊꯛꯅꯅꯕ ꯃꯍꯩ ꯃꯔꯣꯡꯁꯤꯡ ꯑꯗꯨ ꯌꯥꯝꯅ ꯃꯔꯥꯡ ꯀꯥꯏꯅ ꯅꯤꯡꯊꯧꯒꯤ ꯄꯨꯀꯩꯗ ꯄꯩꯁꯤꯟꯗꯨꯅ ꯊꯝꯂꯝꯃꯤ꯫ ꯑꯁꯨꯝꯅ ꯅꯤꯡꯊꯧꯒꯤ ꯂꯩꯕꯥꯛ ꯑꯗꯨꯗ ꯆꯍꯤ 7ꯇꯤ ꯅꯨꯡꯉꯥꯏꯅ ꯄꯥꯜꯂꯝꯃꯤ꯫ ꯃꯗꯨꯒꯤ ꯃꯇꯨꯡꯗ ꯑꯋꯥꯕ ꯆꯍꯤ 7 ꯑꯗꯨ ꯂꯥꯛꯂꯝꯃꯤ꯫ ꯃꯇꯝ ꯑꯁꯤꯗ ꯅꯤꯡꯊꯧ ꯂꯩꯕꯥꯛ ꯑꯗꯨꯗ ꯌꯥꯝꯅ ꯑꯆꯧꯕ ꯆꯥꯛꯇꯥꯡꯕ ꯑꯃ ꯊꯣꯛꯂꯛꯂꯝꯃꯤ꯫ ꯅꯤꯡꯊꯧꯅ ꯑꯋꯥꯕ ꯆꯍꯤ 7 ꯑꯁꯤꯒꯤꯗꯃꯛꯇ ꯆꯥꯅ ꯊꯛꯅꯅꯕ ꯃꯍꯩ ꯃꯔꯣꯡ ꯃꯔꯥꯡ ꯀꯥꯏꯅ ꯁꯦꯝ ꯁꯥꯗꯨꯅ ꯊꯝꯍꯧꯕꯒꯤ ꯃꯔꯝꯅ ꯂꯩꯕꯥꯛ ꯑꯁꯤꯗꯗꯤ ꯆꯥꯛ ꯇꯥꯡꯕꯒꯤ ꯑꯋꯥꯕ ꯑꯃꯠꯇ ꯐꯪꯂꯝꯗꯦ꯫ ꯑꯗꯨꯕꯨ ꯑꯆꯧꯕ ꯆꯥꯛ ꯇꯥꯡꯕ ꯑꯁꯤꯅ ꯃꯔꯝ ꯑꯣꯏꯗꯨꯅ ꯇꯣꯉꯥꯟ ꯇꯣꯉꯥꯟꯕ ꯂꯩꯕꯥꯛꯁꯤꯡꯗ ꯌꯧꯈꯤꯗꯨꯅ ꯆꯥꯗ ꯊꯛꯇꯕꯒꯤ ꯑꯋꯥꯕ ꯀꯌꯥ ꯑꯃ ꯐꯪꯅꯈꯤꯔꯝꯃꯤ꯫ ꯃꯇꯝ ꯑꯁꯤꯗ ꯑꯊꯥꯞ ꯑꯊꯥꯞꯄ ꯈꯨꯡꯒꯪꯁꯤꯡꯗꯒꯤ ꯃꯤꯑꯣꯏ ꯀꯌꯥ ꯑꯃꯅ ꯂꯩꯕꯥꯛ ꯑꯁꯤꯗ ꯂꯥꯛꯇꯨꯅ ꯆꯥꯅꯅꯕ ꯃꯍꯩ ꯃꯔꯣꯡꯁꯤꯡ ꯂꯩꯕ ꯂꯥꯛꯅꯔꯝꯃꯤ꯫ ꯅꯣꯡꯃꯗꯤ ꯃꯪꯒꯤ ꯋꯥꯍꯟꯊꯣꯛ ꯈꯪꯕ ꯉꯝꯕ ꯅꯨꯄꯥ ꯑꯗꯨꯒꯤ ꯃꯆꯤꯟ ꯃꯅꯥꯎ ꯑꯍꯨꯝ ꯑꯗꯨꯁꯨ ꯂꯩꯕꯥꯛ ꯑꯁꯤꯗ ꯆꯥꯅꯅꯕ ꯃꯍꯩ ꯃꯔꯣꯡꯁꯤꯡ ꯂꯩꯕ ꯂꯥꯛꯂꯝꯃꯤ꯫ ꯃꯈꯣꯏ ꯑꯍꯨꯝꯅ ꯆꯥꯅ ꯊꯛꯅꯕ ꯌꯣꯟꯊꯣꯛ ꯌꯣꯟꯁꯤꯟ ꯇꯧꯔꯤꯕ ꯅꯤꯡꯊꯧꯒꯤ ꯃꯅꯥꯏꯁꯤꯡ ꯑꯗꯨꯗ ꯃꯍꯩ ꯃꯔꯣꯡ ꯈꯔ ꯂꯩꯅꯅꯕ ꯍꯥꯏꯖꯔꯝꯃꯤ꯫ ꯃꯇꯝ ꯑꯁꯤꯗ ꯅꯤꯡꯊꯧꯒꯤ ꯃꯅꯥꯏ ꯑꯃꯅ ꯃꯈꯣꯏꯗ ꯑꯁꯨꯝꯅ ꯍꯥꯏꯔꯝꯃꯤ, "ꯅꯈꯣꯏꯅ ꯃꯍꯩ ꯃꯔꯣꯡꯁꯤꯡ ꯑꯁꯤ ꯂꯩꯒꯦ ꯍꯥꯏꯔꯕꯗꯤ ꯑꯩꯈꯣꯏꯒꯤ ꯆꯥꯅ ꯊꯛꯅꯕ ꯌꯣꯟꯊꯣꯛ ꯌꯣꯟꯁꯤꯟ ꯑꯁꯤꯒꯤ ꯄꯥꯟꯅꯕ ꯃꯄꯨ ꯑꯃ ꯂꯩ꯫ ꯃꯍꯥꯛꯀꯤ ꯃꯅꯥꯛꯇ ꯅꯈꯣꯏꯅ ꯆꯠꯇꯨꯅ ꯑꯌꯥꯕ ꯑꯃ ꯂꯧꯔꯨꯆꯣ꯫ ꯃꯗꯨꯒꯤ ꯃꯇꯨꯡꯗ ꯃꯐꯝ ꯑꯁꯤꯗ ꯂꯥꯛꯎ꯫" ꯅꯤꯡꯊꯧꯒꯤ ꯃꯅꯥꯏꯁꯤꯡ ꯑꯗꯨꯅ ꯍꯥꯏꯔꯛꯄꯒꯤ ꯃꯇꯨꯡ ꯏꯟꯅ ꯃꯈꯣꯏ ꯃꯆꯤꯟ ꯃꯅꯥꯎ ꯑꯍꯨꯝ ꯑꯗꯨ ꯄꯥꯟꯅꯕ ꯃꯄꯨ ꯑꯗꯨꯒꯤ ꯃꯅꯥꯛꯇ ꯂꯥꯛꯂꯝꯃꯤ꯫ ꯑꯗꯨꯒ ꯃꯈꯣꯏ ꯑꯍꯨꯝꯅ ꯃꯄꯨ ꯑꯗꯨꯒꯤ ꯃꯐꯝꯗ ꯆꯥꯅꯅꯕ ꯃꯍꯩ ꯃꯔꯣꯡ ꯈꯔ ꯂꯩꯖꯒꯦ ꯍꯥꯏꯅ ꯍꯥꯏꯖꯔꯝꯃꯤ꯫ ꯃꯇꯝ ꯑꯁꯤꯗ ꯃꯈꯣꯏ ꯃꯆꯤꯟ ꯃꯅꯥꯎ ꯑꯍꯨꯝꯅ ꯄꯥꯅꯕ ꯃꯄꯨ ꯑꯗꯨ ꯃꯈꯣꯏꯒꯤ ꯃꯅꯥꯎꯅꯤ ꯍꯥꯏꯕ ꯈꯪꯖꯔꯝꯗꯦ꯫ ꯑꯗꯨꯕꯨ ꯃꯈꯣꯏꯒꯤ ꯃꯅꯥꯎꯅꯗꯤ ꯃꯍꯥꯛꯀꯤ ꯃꯌꯥꯝꯕꯁꯤꯡꯅꯤ ꯍꯥꯏꯕ ꯈꯪꯂꯝꯃꯤ꯫ ꯃꯔꯝ ꯑꯁꯤꯅ ꯃꯍꯥꯛꯅ ꯃꯈꯣꯏꯗ ꯑꯁꯨꯝꯅ ꯍꯥꯏꯔꯛꯂꯝꯃꯤ, "ꯑꯩꯅ ꯅꯈꯣꯏꯒꯤꯗꯃꯛꯇ ꯀꯔꯤꯒꯨꯝꯕ ꯑꯃꯠꯇ ꯄꯤꯕ ꯉꯝꯂꯔꯣꯏ꯫ ꯃꯔꯝ ꯑꯗꯨꯅ ꯅꯈꯣꯏ ꯃꯐꯝ ꯑꯁꯤ ꯊꯥꯗꯣꯛꯇꯨꯅ ꯆꯠꯈ꯭ꯔꯣ꯫" ꯃꯈꯣꯏ ꯑꯍꯨꯝꯒꯤ ꯃꯔꯛꯇꯒꯤ ꯃꯌꯥꯝꯕ ꯑꯍꯟꯅ ꯍꯥꯏꯔꯛꯂꯝꯃꯤ, "ꯅꯠꯇꯦ, ꯅꯠꯇꯦ ꯏꯕꯨꯡꯉꯣ, ꯅꯅꯥꯏ ꯑꯩꯈꯣꯏꯗ ꯑꯗꯨꯝꯅ ꯇꯥꯛꯄꯤꯒꯅꯨ꯫ ꯅꯅꯥꯏ ꯑꯩꯈꯣꯏ ꯑꯊꯥꯞꯄ ꯂꯩꯕꯥꯛꯇꯒꯤ ꯃꯐꯝ ꯑꯁꯤꯗ ꯆꯥꯅꯅꯕ ꯃꯍꯩ ꯃꯔꯣꯡ ꯈꯔꯇ ꯑꯣꯏꯔꯕꯁꯨ ꯂꯩꯖꯒꯦ ꯍꯥꯏꯗꯨꯅ ꯌꯥꯝꯅ ꯋꯥꯅ ꯂꯥꯛꯆꯔꯤꯕꯅꯤ꯫ ꯃꯗꯨꯒꯤꯁꯨ ꯃꯊꯛꯇ ꯅꯅꯥꯏ ꯑꯩꯈꯣꯏꯕꯨ ꯄꯣꯛꯄꯤꯕ ꯄꯟꯊꯧꯗꯣ ꯆꯥꯗ ꯊꯛꯇꯕꯅ ꯃꯔꯝ ꯑꯣꯏꯗꯨꯅ ꯌꯥꯝꯅ ꯋꯥꯅ ꯂꯩꯍꯧꯔꯤ꯫ ꯃꯔꯝ ꯑꯁꯤꯅ ꯏꯕꯨꯡꯉꯣꯅ ꯅꯅꯥꯏ ꯑꯩꯈꯣꯏꯕꯨ ꯅꯨꯡꯁꯤꯕꯤꯗꯨꯅ ꯃꯍꯩ ꯃꯔꯣꯡ ꯈꯔꯇ ꯑꯣꯏꯔꯕꯁꯨ ꯄꯤꯕꯤꯌꯨ꯫" ꯋꯥꯐꯝ ꯑꯁꯤ ꯇꯥꯕꯗ ꯃꯈꯣꯏꯒꯤ ꯃꯅꯥꯎꯗꯤ ꯃꯄꯥꯕꯨꯡꯒꯤꯗꯃꯛꯇ ꯃꯊ꯭ꯋꯥꯏ ꯌꯥꯝꯅ ꯋꯥꯖꯔꯛꯂꯝꯃꯤ꯫ ꯑꯗꯨꯕꯨ ꯃꯍꯥꯛꯅ ꯃꯍꯥꯛꯀꯤ ꯅꯨꯡꯉꯥꯏꯇꯕ ꯁꯛꯐꯝꯗꯨ ꯂꯣꯠꯁꯤꯟꯗꯨꯅ ꯃꯈꯣꯏꯗ ꯑꯁꯨꯝꯅ ꯍꯥꯏꯔꯛꯂꯝꯃꯤ, "ꯅꯈꯣꯏꯕꯨ ꯄꯣꯛꯄ ꯄꯟꯊꯧꯗꯤ ꯀꯅꯥꯒ ꯂꯩꯍꯧꯏ? ꯃꯍꯥꯛ ꯃꯁꯥ ꯀꯌꯥꯝ ꯀꯟꯅ ꯉꯝꯍꯧꯗꯕꯅꯣ?" ꯃꯗꯨꯗ ꯃꯈꯣꯏ ꯑꯍꯨꯝꯒꯤ ꯃꯔꯛꯇꯒꯤ ꯃꯌꯥꯝꯕꯅ, "ꯑꯩꯈꯣꯏꯕꯨ ꯄꯣꯛꯄ ꯄꯟꯊꯧꯗꯤ ꯃꯇꯣꯝꯇꯃꯛ ꯂꯩꯍꯧꯏ꯫ ꯃꯍꯥꯛꯀꯤ ꯍꯛꯆꯥꯡꯒꯤ ꯐꯤꯕꯝꯗꯤ ꯆꯥꯗꯕꯅ ꯃꯔꯝ ꯑꯣꯏꯗꯨꯅ ꯃꯁꯥꯗ ꯌꯥꯝꯅ ꯁꯣꯛꯆꯤꯜꯍꯧꯔꯤ꯫ ꯃꯔꯝ ꯑꯁꯤꯅ ꯏꯕꯨꯡꯉꯣꯅ ꯅꯅꯥꯏ ꯑꯩꯈꯣꯏꯒꯤꯗꯃꯛ ꯈꯟꯕꯤꯗ꯭ꯔꯕꯁꯨ, ꯑꯩꯈꯣꯏꯕꯨ ꯄꯣꯛꯄꯤꯕ ꯏꯄꯥꯕꯨꯡꯒꯤꯗꯃꯛ ꯈꯜꯂꯒ ꯆꯥꯅꯅꯕ ꯃꯍꯩ ꯃꯔꯣꯡ ꯈꯖꯤꯛꯇ ꯑꯣꯏꯔꯕꯁꯨ ꯄꯤꯕꯤꯌꯨ꯫" "ꯐꯔꯦ, ꯑꯗꯨꯗꯤ ꯑꯩꯅ ꯅꯈꯣꯏ ꯑꯍꯨꯝꯗ ꯋꯥꯐꯝ ꯑꯃ ꯍꯥꯏꯒꯦ꯫ ꯅꯈꯣꯏꯅ ꯃꯁꯤ ꯌꯥꯔꯕꯗꯤ, ꯅꯈꯣꯏꯅ ꯃꯐꯝ ꯑꯁꯤꯗꯒꯤ ꯆꯥꯅꯅꯕ ꯃꯍꯩ ꯃꯔꯣꯡ ꯃꯔꯥꯡ ꯀꯥꯏꯅ ꯂꯩꯈꯤꯕ ꯌꯥꯒꯅꯤ꯫ ꯑꯗꯨꯒ ꯀꯔꯤꯒꯨꯝꯕ ꯅꯈꯣꯏꯅ ꯋꯥꯐꯝ ꯑꯁꯤ ꯌꯥꯗꯕ ꯊꯣꯛꯂꯕꯗꯤ, ꯅꯈꯣꯏꯅ ꯃꯐꯝ ꯑꯁꯤꯗꯒꯤ ꯀꯔꯤꯒꯨꯝꯕ ꯄꯣꯠ ꯑꯃꯠꯇ ꯂꯩꯕ ꯌꯥꯔꯣꯏ꯫" ꯃꯈꯣꯏ ꯑꯍꯨꯝꯅ, "ꯀꯔꯤ ꯀꯔꯝꯕ ꯋꯥꯐꯝꯅꯣ? ꯅꯅꯥꯏ ꯑꯩꯈꯣꯏꯗ ꯍꯦꯛꯇ ꯇꯥꯛꯄꯤꯌꯨ꯫ ꯅꯅꯥꯏ ꯑꯩꯈꯣꯏ ꯁꯣꯏꯗꯅ ꯌꯥꯖꯒꯦ꯫" ꯃꯗꯨꯗ ꯃꯍꯥꯛꯅ ꯃꯈꯣꯏꯗ ꯍꯥꯏꯔꯛꯂꯝꯃꯤ, "ꯅꯈꯣꯏꯅ ꯃꯐꯝ ꯑꯁꯤꯗꯒꯤ ꯍꯟꯈ꯭ꯔꯕ ꯃꯇꯨꯡ, ꯍꯌꯦꯡꯒꯤ ꯑꯌꯨꯛ ꯑꯉꯟꯕꯗ ꯅꯈꯣꯏ ꯑꯃꯗꯤ ꯅꯈꯣꯏꯕꯨ ꯄꯣꯛꯄ ꯄꯟꯊꯧꯒ ꯂꯣꯏꯅꯅ ꯃꯐꯝ ꯑꯁꯤꯗ ꯂꯥꯛꯀꯗꯕꯅꯤ꯫ ꯑꯗꯨꯒ ꯀꯔꯤ ꯃꯔꯝꯒꯤꯗꯃꯛ ꯑꯩꯅ ꯅꯈꯣꯏꯕꯨ ꯃꯐꯝ ꯑꯁꯤꯗ ꯀꯧꯔꯤꯕꯅꯣ ꯍꯥꯏꯕꯗꯨꯗꯤ ꯅꯈꯣꯏꯅ ꯃꯐꯝ ꯑꯁꯤꯗ ꯂꯥꯛꯂꯒ ꯑꯩꯅ ꯅꯈꯣꯏꯗ ꯁꯣꯏꯗꯅ ꯈꯪꯍꯟꯒꯅꯤ꯫" ꯍꯥꯏꯔꯛꯂꯤꯕ ꯋꯥꯐꯝ ꯑꯁꯤꯗ ꯃꯈꯣꯏ ꯑꯍꯨꯝꯅꯁꯨ ꯆꯤꯡꯅꯕ ꯂꯩꯇꯅ ꯌꯥꯔꯝꯃꯤ꯫ ꯃꯗꯨꯒꯤ ꯃꯇꯨꯡꯗ ꯃꯈꯣꯏꯅ ꯆꯥꯅꯅꯕ ꯃꯍꯩ ꯃꯔꯣꯡꯁꯤꯡ ꯄꯨꯗꯨꯅ ꯃꯈꯣꯏꯒꯤ ꯃꯔꯩꯕꯥꯛꯇ ꯍꯜꯂꯛꯂꯝꯃꯤ꯫ ꯑꯗꯨꯒ ꯃꯈꯣꯏꯅ ꯃꯌꯨꯝ ꯌꯧꯔꯕꯗ ꯃꯈꯣꯏꯒꯤ ꯃꯄꯥꯕꯨꯡꯗ ꯊꯣꯛꯈꯤꯕ ꯋꯥꯔꯤ ꯄꯨꯝꯕ ꯇꯝꯂꯝꯃꯤ꯫ ꯋꯥꯐꯝ ꯑꯁꯤ ꯇꯥꯕꯗ ꯃꯈꯣꯏꯒꯤ ꯃꯄꯥꯕꯨꯡꯅ ꯌꯥꯝꯅ ꯉꯛꯂꯗꯨꯅ ꯃꯆꯥꯁꯤꯡꯗ ꯑꯁꯨꯝꯅ ꯍꯥꯏꯔꯛꯂꯝꯃꯤ, "ꯏꯆꯥꯁꯥ, ꯅꯨꯄꯥ ꯑꯗꯨꯅ ꯑꯩꯈꯣꯏꯕꯨ ꯃꯐꯝ ꯑꯗꯨꯗ ꯂꯥꯛꯅꯅꯕ ꯍꯥꯏꯔꯛꯂꯤꯕꯗꯨꯕꯨ ꯀꯔꯤ ꯃꯔꯝꯒꯤꯗꯃꯛꯇꯅꯤ ꯍꯥꯏꯕꯒꯦ?" ꯃꯆꯥꯅꯨꯄꯥ ꯌꯥꯏꯃꯅ ꯃꯄꯥꯒꯤ ꯄꯥꯎꯈꯨꯝ ꯄꯤꯔꯛꯂꯝꯃꯤ, "ꯄꯥꯕ, ꯅꯨꯄꯥ ꯑꯗꯨꯅ ꯑꯩꯈꯣꯏꯗ ꯃꯁꯤꯒꯤ ꯃꯔꯝꯗ ꯀꯔꯤꯁꯨ ꯈꯪꯍꯜꯂꯛꯇꯦ꯫ ꯑꯗꯨꯕꯨ ꯑꯩꯈꯣꯏꯅ ꯃꯍꯥꯛꯀꯤ ꯃꯐꯝꯗ ꯁꯣꯏꯗꯅ ꯂꯥꯛꯀꯅꯤ ꯍꯥꯏꯈꯤꯕꯒꯤ ꯃꯔꯝꯅ ꯑꯩꯈꯣꯏ ꯍꯌꯦꯡ ꯃꯍꯥꯛꯀꯤ ꯃꯅꯥꯛꯇ ꯆꯠꯇꯕꯗꯤ ꯁꯨꯡꯌꯥꯃꯛ ꯌꯥꯔꯔꯣꯏ꯫" "ꯍꯥ, ꯐꯔꯦ, ꯐꯔꯦ꯫ ꯅꯈꯣꯏꯅꯁꯨ ꯑꯌꯥꯕ ꯄꯤꯔꯝꯂꯕꯅꯤꯅ ꯆꯠꯄ ꯇꯥꯕꯅꯤꯗꯅ꯫" ꯑꯁꯨꯝꯅ ꯅꯨꯃꯤꯠ ꯑꯗꯨ ꯍꯧꯈꯤꯔꯝꯃꯤ꯫ ꯃꯊꯪꯒꯤ ꯑꯌꯨꯛꯇ ꯃꯈꯣꯏ ꯃꯆꯤꯟ ꯃꯅꯥꯎ ꯑꯍꯨꯝ ꯑꯃꯗꯤ ꯃꯈꯣꯏꯒꯤ ꯃꯄꯥꯕꯨꯡꯒ ꯂꯣꯏꯅꯅ ꯀꯣꯅꯨꯡ ꯑꯗꯨꯗ ꯂꯥꯛꯂꯝꯃꯤ꯫ ꯑꯁꯣꯝꯗꯅ ꯃꯈꯣꯏꯒꯤ ꯃꯅꯥꯎꯅ ꯀꯣꯅꯨꯡꯒꯤ ꯊꯣꯡꯈꯣꯡꯗ ꯂꯦꯞꯇꯨꯅ ꯃꯍꯥꯛꯀꯤ ꯑꯄꯣꯛꯄ ꯄꯟꯊꯧ ꯑꯃꯗꯤ ꯃꯍꯥꯛꯀꯤ ꯃꯌꯥꯝꯕꯁꯤꯡꯕꯨ ꯂꯥꯛꯄ꯭ꯔꯥ ꯍꯥꯏꯅ ꯌꯥꯝꯅ ꯋꯥꯅ ꯉꯥꯏꯖꯔꯝꯃꯤ꯫ ꯃꯍꯥꯛꯀꯤ ꯃꯄꯥꯕꯨꯡ ꯑꯃꯗꯤ ꯃꯌꯥꯝꯕꯁꯤꯡꯅ ꯑꯊꯥꯞꯄꯗ ꯂꯥꯛꯄ ꯑꯗꯨ ꯃꯍꯥꯛꯅ ꯀꯣꯅꯨꯡꯒꯤ ꯊꯣꯡꯈꯣꯡ ꯑꯗꯨꯗꯒꯤ ꯎꯔꯝꯃꯤ꯫ ꯃꯗꯨꯒꯤ ꯃꯇꯨꯡꯗ ꯃꯍꯥꯛꯅ ꯌꯥꯝꯅ ꯍꯔꯥꯎꯅ ꯀꯣꯅꯨꯡ ꯃꯅꯨꯡꯗ ꯆꯪꯂꯛꯂꯗꯨꯅ ꯃꯅꯥꯏꯁꯤꯡꯗ ꯑꯁꯨꯝꯅ ꯍꯥꯏꯔꯛꯂꯝꯃꯤ, "ꯅꯈꯣꯏ ꯑꯩꯅ ꯍꯥꯏꯈꯤꯕ ꯊꯕꯛ ꯄꯨꯝꯅꯃꯛ ꯊꯧꯔꯥꯡ ꯇꯧꯕ ꯂꯣꯏꯔꯕ꯭ꯔꯥ?" ꯃꯅꯥꯏ ꯑꯃꯅ, "ꯏꯕꯨꯡꯉꯣ, ꯆꯥꯅ ꯊꯛꯅꯅꯕ ꯃꯊꯦꯜ ꯂꯨꯀꯣꯏꯁꯤꯡꯗꯤ ꯂꯣꯏꯁꯤꯟꯖꯔꯛꯂꯦ꯫ ꯀꯨꯏꯔꯔꯣꯏ, ꯉꯥꯏꯍꯥꯛꯀꯤ ꯃꯇꯨꯡꯗꯗꯤ ꯄꯨꯝꯅꯃꯛ ꯂꯣꯏꯖꯔꯒꯅꯤ꯫" "ꯐꯔꯦ, ꯑꯗꯨꯗꯤ ꯅꯈꯣꯏꯒꯤ ꯅꯊꯧꯁꯤꯡꯗꯣ ꯐꯖꯅ ꯇꯧꯖꯔꯣ꯫ ꯑꯗꯨꯒ ꯍꯣꯔꯦꯟ ꯂꯥꯛꯀꯗꯕ ꯃꯤꯑꯣꯏꯁꯤꯡ ꯑꯗꯨꯗ ꯅꯈꯣꯏꯅ ꯃꯈꯣꯏꯕꯨ ꯐꯖꯅ ꯇꯔꯥꯝꯅ ꯑꯣꯛꯀꯗꯕꯅꯤ꯫ ꯑꯗꯨꯒꯤ ꯃꯇꯨꯡꯗ ꯑꯩꯒꯤ ꯏꯅꯥꯛꯇ ꯃꯈꯣꯏꯕꯨ ꯆꯪꯍꯜꯂꯛꯎ꯫" "ꯍꯣꯏ, ꯐꯒꯅꯤ ꯏꯕꯨꯡꯉꯣ꯫" ꯃꯤꯀꯨꯞ ꯈꯔꯒꯤ ꯃꯇꯨꯡꯗ ꯃꯄꯥ ꯃꯆꯥ ꯃꯈꯣꯏ ꯃꯔꯤꯗꯨ ꯀꯣꯅꯨꯡꯗ ꯌꯧꯔꯛꯇꯨꯅ ꯀꯣꯅꯨꯡ ꯃꯅꯨꯡꯗ ꯆꯪꯂꯛꯂꯝꯃꯤ꯫ ꯃꯈꯣꯏꯅ ꯆꯪꯂꯛꯄꯗ ꯅꯤꯡꯊꯧꯒꯤ ꯃꯅꯥꯏꯁꯤꯡꯅ ꯃꯈꯣꯏꯕꯨ ꯇꯔꯥꯝꯅ ꯑꯣꯛꯂꯗꯨꯅ ꯃꯈꯣꯏꯕꯨ ꯏꯀꯥꯏ ꯈꯨꯝꯅꯕ ꯎꯠꯂꯝꯃꯤ꯫ ꯃꯗꯨꯒꯤ ꯃꯇꯨꯡꯗ ꯃꯈꯣꯏꯅ ꯃꯄꯥ ꯃꯆꯥ ꯑꯗꯨꯕꯨ ꯃꯈꯣꯏꯒꯤ ꯄꯥꯟꯅꯕ ꯃꯄꯨ ꯑꯗꯨꯒꯤ ꯃꯅꯥꯛꯇ ꯆꯪꯍꯟꯈꯤꯔꯝꯃꯤ꯫ ꯃꯈꯣꯏꯅ ꯄꯥꯟꯅꯕ ꯃꯄꯨ ꯑꯗꯨꯒꯤ ꯃꯅꯥꯛꯇ ꯆꯪꯂꯛꯂꯒ ꯃꯍꯥꯛꯄꯨ ꯈꯨꯔꯨꯝꯖꯒꯦ ꯇꯧꯔꯝꯃꯤ꯫ ꯃꯇꯝ ꯑꯁꯤꯗ ꯃꯍꯥꯛꯅ ꯑꯁꯨꯝꯅ ꯍꯥꯏꯔꯛꯂꯝꯃꯤ, "ꯅꯠꯇꯦ, ꯅꯠꯇꯦ, ꯅꯈꯣꯏ ꯑꯗꯨꯝꯅ ꯑꯩꯉꯣꯟꯗ ꯇꯧꯕꯤꯒꯅꯨ꯫ ꯅꯈꯣꯏꯒ ꯑꯩꯒꯗꯤ ꯆꯞ ꯃꯥꯟꯅꯩ꯫" ꯑꯁꯤ ꯍꯥꯏꯔꯗꯨꯅ ꯃꯍꯥꯛꯅ ꯃꯈꯣꯏꯕꯨ ꯐꯝꯅꯅꯕ ꯐꯤꯗꯥꯁꯤꯡꯗ ꯅꯤꯡꯊꯤꯅ ꯐꯝꯍꯜꯂꯝꯃꯤ ꯑꯃꯗꯤ ꯃꯍꯥꯛꯅ ꯃꯍꯥꯛꯀꯤ ꯑꯄꯣꯛꯄ ꯃꯄꯥꯕꯨꯡ ꯑꯃꯗꯤ ꯃꯌꯥꯝꯕꯁꯤꯡꯕꯨ ꯎꯖꯕꯗ ꯑꯗꯨꯛꯀꯤ ꯃꯇꯤꯛ ꯃꯍꯥꯛꯅ ꯌꯥꯝꯅ ꯍꯔꯥꯎꯖꯔꯝꯃꯤ꯫ ꯑꯗꯨꯕꯨ ꯃꯈꯣꯏ ꯀꯅꯥ ꯑꯃꯠꯇꯅꯗꯤ ꯃꯍꯥꯛꯄꯨ ꯃꯈꯣꯏꯒꯤ ꯃꯅꯥꯎꯅꯤ ꯍꯥꯏꯕ ꯈꯪꯖꯔꯝꯗꯦ꯫ ꯑꯗꯨꯒ ꯃꯍꯥꯛꯅ ꯃꯈꯣꯏꯗ ꯑꯁꯨꯝꯅ ꯋꯥ ꯍꯥꯏꯕ ꯍꯧꯔꯛꯂꯝꯃꯤ, "ꯅꯈꯣꯏꯅ ꯑꯩꯒꯤ ꯀꯣꯅꯨꯡ ꯑꯁꯤꯗ ꯂꯦꯡꯕꯤꯔꯛꯄꯒꯤꯗꯃꯛ ꯑꯩꯅ ꯅꯈꯣꯏꯕꯨ ꯌꯥꯝꯅ ꯊꯥꯒꯠꯂꯤ꯫" ꯑꯁꯨꯝꯅ ꯃꯍꯥꯛꯅ ꯋꯥ ꯍꯥꯏꯕ ꯂꯣꯏꯗ꯭ꯔꯤꯉꯩ, ꯃꯍꯥꯛꯀꯤ ꯑꯄꯣꯛꯄ ꯄꯟꯊꯧꯅ ꯃꯉꯣꯟꯗ ꯑꯁꯨꯝꯅ ꯍꯥꯏꯔꯛꯂꯝꯃꯤ, "ꯏꯕꯨꯡꯉꯣ, ꯏꯕꯨꯡꯉꯣꯅ ꯅꯅꯥꯏ ꯑꯩꯈꯣꯏꯕꯨ ꯃꯐꯝ ꯑꯁꯤꯗ ꯀꯔꯤ ꯃꯔꯝꯒꯤꯗꯃꯛ ꯂꯦꯡꯕꯤꯔꯛꯅꯕ ꯍꯥꯏꯔꯤꯕꯅꯣ?" ꯃꯗꯨꯗ ꯃꯍꯥꯛꯅ ꯃꯈꯣꯏꯗ ꯂꯣꯠꯁꯤꯟꯗꯨꯅ ꯊꯝꯕ ꯉꯝꯂꯛꯇ꯭ꯔꯗꯨꯅ ꯃꯍꯥꯛꯀꯤ ꯃꯄꯥꯕꯨꯡꯗ ꯑꯁꯨꯝꯅ ꯍꯥꯏꯔꯛꯂꯝꯃꯤ, "ꯕꯥꯕꯥ, ꯅꯍꯥꯛꯀꯤ ꯅꯆꯥ ꯑꯇꯣꯝꯕꯕꯨ ꯃꯁꯛ ꯈꯪꯕꯤꯗ꯭ꯔꯕ꯭ꯔꯥ?" ꯃꯁꯤ ꯍꯥꯏꯔꯗꯨꯅ ꯃꯍꯥꯛꯅ ꯃꯄꯥꯕꯨꯡꯒꯤ ꯃꯅꯥꯛꯇ ꯆꯪꯖꯕꯗꯤ ꯉꯝꯖꯗ, ꯃꯄꯥꯕꯨꯡꯗ ꯌꯦꯡꯗꯨꯅ ꯀꯞꯆꯔꯝꯃꯤ꯫ ꯋꯥꯐꯝ ꯑꯗꯨ ꯇꯥꯕꯗ ꯃꯍꯥꯛꯀꯤ ꯑꯄꯣꯛꯄ ꯃꯄꯥꯕꯨꯡꯅ ꯃꯆꯥꯅꯨꯄꯥ ꯑꯇꯣꯝꯕꯅꯤ ꯍꯥꯏꯕ ꯈꯪꯂꯛꯂꯗꯨꯅ ꯃꯆꯥꯒꯤ ꯃꯅꯥꯛꯇ ꯆꯦꯟꯁꯤꯜꯂꯛꯂꯒ ꯃꯆꯥꯕꯨ ꯃꯊꯥꯗ ꯆꯦꯠꯅ ꯀꯣꯟꯁꯤꯜꯂꯗꯨꯅ ꯃꯄꯥ ꯃꯆꯥ ꯄꯨꯟꯅ ꯀꯞꯃꯤꯟꯅꯔꯝꯃꯤ꯫ ꯃꯇꯧ ꯑꯗꯨ ꯎꯕꯗ ꯃꯍꯥꯛꯀꯤ ꯃꯌꯥꯝꯕꯁꯤꯡ ꯑꯗꯨꯅꯁꯨ ꯃꯈꯣꯏꯒꯤ ꯃꯥꯡꯈ꯭ꯔꯕ ꯃꯅꯥꯎ ꯑꯗꯨꯕꯨ ꯑꯃꯨꯛ ꯍꯟꯅ ꯐꯪꯖꯔꯦ ꯈꯜꯂꯗꯨꯅ ꯃꯄꯨꯛꯅꯤꯡꯗ ꯌꯥꯝꯅ ꯍꯔꯥꯎꯖꯔꯝꯃꯤ꯫ ꯑꯗꯨꯒ ꯃꯈꯣꯏ ꯑꯍꯨꯝꯅꯁꯨ ꯃꯈꯣꯏꯒꯤ ꯃꯅꯥꯛꯇ ꯆꯪꯂꯛꯂꯗꯨꯅ ꯃꯅꯥꯎꯒꯤ ꯃꯐꯝꯗ ꯂꯥꯟꯈ꯭ꯔꯦ, ꯉꯥꯛꯄꯤꯌꯨ ꯍꯥꯏꯅ ꯍꯥꯏꯔꯗꯨꯅ ꯃꯈꯣꯏꯒꯤ ꯃꯅꯥꯎꯕꯨ ꯀꯣꯜꯂꯗꯨꯅ ꯀꯞꯆꯔꯝꯃꯤ꯫ ꯑꯁꯨꯝꯅ ꯃꯈꯣꯏ ꯃꯄꯥ ꯃꯆꯥ ꯑꯗꯨ, ꯔꯤꯄꯤꯠ꯫ ꯑꯁꯨꯝꯅ ꯃꯈꯣꯏ ꯃꯄꯥ ꯃꯆꯥ ꯑꯗꯣ ꯑꯃꯨꯛ ꯍꯟꯅ ꯊꯦꯡꯅꯗꯨꯅ ꯌꯥꯝꯅ ꯅꯨꯡꯉꯥꯏꯅ ꯅꯤꯡꯊꯧꯒꯤ ꯀꯣꯅꯨꯡ ꯑꯗꯨꯗ ꯍꯤꯡꯃꯤꯟꯅꯈꯤꯔꯝꯃꯤ꯫